ꯇ꯭ꯔꯥꯟꯁꯀꯤ ꯑꯣꯏꯕ ꯊꯥꯕꯜꯁꯤꯗꯩꯗ ꯑꯇꯣꯞꯄ ꯃꯌꯥꯝ ꯆꯣꯡꯖꯩ꯫ ꯑꯩꯈꯣꯏ LGBTIQꯁꯤꯒꯤ ꯂꯩꯔꯤꯕꯁꯤꯡꯁꯤꯒꯤꯗꯤ ꯂꯣꯏꯅꯃꯛ ꯑꯗꯨꯝ ꯀꯩꯅꯣ ꯆꯣꯡꯍꯟꯖꯩ꯫ ꯑꯌꯥꯝꯕꯅ ꯁꯤꯒꯤ ꯃꯐꯝꯁꯤꯗꯅ ꯅꯨꯄꯤꯗꯤ ꯆꯣꯡꯗꯦ꯫ ꯅꯨꯄꯤꯗꯤ ꯆꯣꯡꯗꯦ ꯍꯥꯏꯕꯁꯦ, ꯍꯥꯏꯕꯗꯤ ꯑꯌꯥꯝꯕꯅ ꯑꯩꯈꯣꯏꯒꯤ ꯄꯨꯟꯁꯤꯟꯅꯔꯒ ꯁꯨꯃꯥꯏꯅ ꯇ꯭ꯔꯥꯟꯁ ꯋꯨꯃꯦꯟ ꯅꯨꯄꯤ ꯃꯥꯟꯕꯤ ꯉꯥꯛꯇ ꯁꯨꯃꯥꯏꯅ ꯆꯣꯡꯄ ꯃꯔꯛꯁꯤꯗ ꯅꯨꯄꯤꯁꯦ ꯌꯥꯎꯍꯟꯗꯕꯒꯤ ꯃꯔꯝꯁꯦꯀꯣ, ꯑꯩꯒꯤ ꯑꯣꯄꯤꯅꯤꯌꯟꯅꯤꯀꯣ ꯐꯣꯡꯗꯣꯛꯆꯒꯗꯣꯏꯁꯦ꯫ ꯁꯝꯅ ꯍꯥꯏꯔꯕꯗ ꯅꯨꯄꯥ ꯑꯃꯅꯀꯣ ꯍꯦꯛꯇ ꯀꯥꯇꯨ ꯀꯥꯔꯟ ꯂꯛꯅꯕ ꯃꯇꯝꯁꯤꯗ ꯑꯩꯈꯣꯏꯗ ꯅꯨꯄꯤ ꯃꯥꯟꯕꯤ ꯑꯩꯈꯣꯏꯅ ꯏꯁꯥꯅ ꯏꯁꯥꯕꯨ ꯗꯥꯎꯟ ꯑꯣꯏꯕꯒꯤ ꯋꯥ ꯅꯠꯇꯕ, ꯃꯣꯏꯗ ꯐ꯭ꯔꯤ ꯑꯣꯏꯕꯅꯤ ꯈꯪꯗꯦ, ꯑꯩꯈꯣꯏꯗꯗꯤ ꯍꯦꯛꯇ ꯉꯥꯡꯅꯤꯡꯕꯗ ꯉꯥꯡꯉꯤ, ꯇꯧꯅꯤꯡꯕ ꯇꯧꯏ꯫ ꯑꯗꯨꯃꯛꯁꯨ ꯌꯥꯝꯅ ꯐꯠꯇꯕ ꯃꯣꯏꯒꯤ ꯕꯤꯍꯦꯕꯤꯌꯔꯅꯤꯀꯣ꯫ ꯑꯗꯨꯗꯨꯁꯨ ꯅꯨꯄꯥ ꯊꯥꯕꯜꯕꯨ ꯆꯣꯡꯕ ꯂꯥꯛꯄꯤꯔꯤꯕꯁꯤꯡꯗꯁꯨ ꯑꯗꯨꯗꯨꯝꯇꯪ ꯁꯦꯝꯗꯣꯛꯍꯟꯅꯤꯡꯉꯤ꯫ ꯍꯥꯏꯕꯗꯤ ꯃꯤꯉꯣꯟꯗ ꯊꯦꯡꯅꯤꯡꯉꯦ ꯈꯣꯠꯅꯤꯡꯉꯦ ꯍꯥꯏꯔꯒꯁꯨ ꯍꯦꯛꯇ ꯒ꯭ꯌꯥꯟ ꯃꯦꯟ ꯇꯥꯗꯕ ꯑꯗꯨꯒꯨꯝꯕ ꯑꯃ ꯇꯧꯔꯤꯕ꯫ ꯑꯗꯒꯤ ꯅꯨꯄꯤ ꯑꯃꯗꯗꯤ ꯍꯦꯛꯇ ꯖꯁ ꯃꯣꯏꯅ ꯊꯥꯕꯜꯃꯛꯇ ꯄꯥꯏꯔꯁꯨ ꯈꯤꯇꯪ ꯅꯣꯜꯂꯨꯛꯄ ꯑꯃ ꯌꯥꯎꯕ꯫ ꯑꯗꯩ ꯑꯩꯈꯣꯏꯗꯅ ꯃꯣꯏꯅ ꯐ꯭ꯔꯤ ꯑꯣꯏꯅꯦꯅ ꯍꯥꯏꯔꯒ ꯑꯩꯈꯣꯏꯒꯤ ꯍꯩꯅꯗꯕꯗꯨꯗꯤ ꯃꯣꯏꯅ ꯈꯪꯗꯕ, ꯖꯁ ꯃꯣꯏꯗ ꯐ꯭ꯔꯤ ꯑꯣꯏꯅꯦꯅ ꯇꯧꯕꯗꯨꯅ ꯑꯀꯥꯏ ꯑꯇꯣꯏ ꯃꯌꯥꯝ ꯌꯥꯎꯋꯦꯕ꯫ ꯑꯗꯨꯗꯨꯅ ꯑꯩꯈꯣꯏꯒꯤ ꯃꯔꯛꯁꯤꯗ ꯅꯨꯄꯤꯁꯦ ꯌꯥꯎꯔꯀꯥꯟꯗ ꯈꯪꯗ꯭ꯔꯒ ꯃꯣꯏꯅꯗꯤ ꯅꯨꯄꯤꯅꯦ ꯈꯪꯉꯁꯨ ꯈꯪꯉꯝꯕ ꯌꯥꯏ, ꯈꯪꯉꯝꯗꯕ ꯌꯥꯏ, ꯕꯠ ꯑꯩꯈꯣꯏꯗ ꯇꯧꯕꯩ ꯇꯥꯏꯞꯇ ꯃꯣꯏꯅ ꯇꯧꯁꯜꯂꯗꯤ, ꯍꯥꯏꯕꯗꯤ ꯍꯌꯦꯡ ꯗꯁꯥ ꯇꯥꯔꯒꯗꯤ, ꯆꯣꯞꯄ ꯅꯪꯉꯒꯗꯤ ꯑꯗꯨꯝ ꯅꯨꯄꯤ ꯃꯥꯟꯕꯤꯒꯤ ꯊꯥꯕꯜꯗ ꯃꯥꯗ ꯁꯨꯃꯥꯏꯅ ꯇꯧꯕꯤꯔꯛꯑꯦꯌꯦ, ꯑꯗꯨꯒꯨꯝꯕ ꯍꯥꯏꯕ ꯑꯃ ꯌꯥꯝꯅ ꯐꯠꯇꯕ ꯑꯃ ꯄꯨꯈꯤꯅꯤꯗꯅ, ꯑꯗꯨꯗꯨꯒꯤ ꯀꯣꯟꯁꯦꯞꯇꯨꯅꯦꯅ ꯍꯥꯏꯖꯅꯤꯡꯉꯤ꯫ ꯁꯤꯗꯩꯗ ꯌꯥꯝ ꯐꯖꯕ ꯑꯃ ꯍꯥꯏꯔꯒꯗꯤ ꯑꯩꯈꯣꯏꯒꯤ ꯅꯨꯄꯤ ꯃꯥꯟꯕꯤꯒꯤ ꯊꯥꯕꯜꯁꯤꯗꯩꯗ ꯅꯨꯄꯥꯁꯨ ꯑꯗꯨꯝ ꯌꯥꯎꯋꯦ, ꯅꯨꯄꯥ ꯁ꯭ꯇ꯭ꯔꯦꯠ ꯄꯤꯄꯜ, ꯑꯗꯒꯤ ꯑꯗꯨꯝ ꯃꯌꯥꯝ ꯍꯧꯖꯤꯛꯀꯤ ꯃꯇꯨꯡ ꯏꯟꯅ ꯕꯥꯏ ꯅꯨꯡ ꯑꯗꯨꯗꯤ ꯑꯩꯈꯣꯏꯅ ꯈꯟꯗꯣꯛꯄ ꯉꯝꯕ ꯅꯠꯇ꯭ꯔꯦꯀꯣ꯫ ꯑꯗꯨꯝ ꯅꯨꯄꯥꯗꯤ ꯐꯖꯅ ꯑꯗꯨꯝ ꯌꯥꯎꯔꯒ ꯊꯥꯕꯜꯁꯦ ꯐꯖꯅ ꯑꯗꯨꯝ ꯆꯣꯡꯉꯦ꯫ ꯑꯗꯨꯒ ꯌꯥꯝꯅ ꯅꯨꯡꯉꯥꯏꯕ ꯍꯥꯏꯔꯒꯗꯤ ꯑꯩꯈꯣꯏꯒꯤ ꯊꯥꯕꯜꯁꯦ ꯁꯨꯃꯥꯏꯅ ꯁꯤꯜꯂꯛꯄ ꯃꯇꯝꯗ ꯊꯥꯕꯜ ꯆꯣꯡꯕꯒꯤ ꯈꯛꯀꯤ ꯅꯠꯇꯕ ꯑꯣꯗꯤꯌꯟꯁꯁꯤꯡ ꯍꯥꯏꯇꯥꯔꯦꯀꯣ, ꯌꯦꯡꯕꯁꯦ, ꯃꯣꯏ ꯅꯨꯄꯤ ꯃꯥꯟꯕꯤꯒꯤ ꯊꯥꯕꯜꯁꯤꯡꯗꯣ ꯀꯔꯝ ꯀꯥꯟꯗꯅꯣ ꯃꯣꯏꯗ ꯉꯥꯏꯅꯕ, ꯌꯦꯡꯒꯗꯕꯒꯤ ꯑꯗꯨꯝ ꯉꯥꯏꯅꯕ, ꯑꯗꯨꯗꯒꯤ ꯃꯤꯒꯁꯦ ꯍꯦꯛꯇ ꯄꯥꯛꯇꯛꯅꯅ ꯊꯥꯕꯜ ꯆꯣꯡꯕ ꯌꯦꯡꯕ ꯃꯤꯁꯤꯅ ꯍꯦꯟꯅ ꯅꯝꯃꯀꯥꯟꯗ, ꯀꯩꯅꯣ, ꯁꯨꯝ ꯀꯨꯝꯍꯩ ꯍꯔꯥꯎ ꯑꯃ ꯀꯩꯅꯣ ꯇꯧꯕꯩ ꯇꯥꯏꯞꯇ ꯑꯗꯨꯃꯥꯏꯅ ꯅꯝꯅꯔ ꯌꯦꯡꯕꯗꯣ, ꯑꯗꯨꯗꯨꯁꯨ ꯌꯥꯝꯅ ꯐꯖꯩ꯫ ꯍꯥꯏꯕꯗꯤ ꯁ꯭ꯄꯦꯁꯦꯜ ꯑꯣꯏꯖꯕꯗꯣ ꯑꯩꯈꯣꯏꯗꯁꯨ ꯑꯗꯨꯃꯥꯏꯅ ꯄꯣꯛꯑꯦ꯫ ꯍꯦꯜꯂꯣ ꯃꯌꯥꯝ, ꯑꯩꯒꯤ ꯃꯤꯡ ꯔꯥꯕꯥ ꯈꯥꯉꯦꯝꯕꯝ, ꯑꯩ ꯁꯤꯡꯖꯃꯩ ꯊꯣꯉꯥꯝ ꯂꯩꯀꯥꯏꯗꯒꯤꯅꯦ꯫ ꯏꯁꯥꯃꯛ ꯍꯧꯖꯤꯛ ꯃꯦꯀꯞ ꯑꯥꯔꯇꯤꯁ ꯑꯣꯏꯅ ꯂꯩꯖꯔꯤ, ꯑꯗꯨꯒ ꯑꯩꯒꯤ ꯁꯦꯂꯣꯟꯅ ꯀꯥꯟꯆꯤꯄꯨꯔꯗ ꯍꯥꯡꯖꯩ꯫ ꯑꯩꯒꯤ ꯑꯣꯏꯕ ꯋꯥꯈꯜꯗꯗꯤ ꯀꯩꯅꯣꯅꯦ, ꯊꯥꯕꯜꯁꯦ, ꯍꯥꯏꯕꯗꯤ ꯅꯨꯄꯤꯒ ꯅꯨꯄꯥꯒ ꯊꯥꯕꯜꯁꯦ ꯃꯌꯥꯝꯅ ꯎꯅꯔꯤꯕ ꯊꯥꯕꯜꯁꯤꯅꯦꯕꯀꯣ꯫ ꯑꯗꯨꯗꯒꯤ ꯀꯔꯤꯒꯨꯝꯕ ꯀꯥꯟꯗ ꯑꯩꯈꯣꯏꯅ ꯊꯥꯕꯜꯁꯦ, ꯃꯐꯝ ꯅꯨꯄꯤꯒꯤ ꯊꯥꯕꯜꯁꯦ ꯑꯩꯈꯣꯏꯁꯨ ꯖꯁ ꯅꯨꯄꯤ ꯃꯥꯟꯕꯤ ꯑꯃ ꯑꯣꯏꯅ ꯆꯣꯡꯉꯨꯕ ꯃꯇꯝꯗꯁꯨꯀꯣ, ꯃꯌꯥꯝꯅ ꯑꯩꯈꯣꯏꯒꯤ ꯏꯍꯨꯜꯁꯤꯗꯤ ꯍꯦꯛ ꯈꯪꯅꯕ, ꯑꯗꯨꯒ ꯆꯣꯡꯕ ꯌꯥꯔꯣꯏ ꯀꯥꯏꯅꯒ ꯍꯦꯛ ꯇꯥꯟꯊꯣꯔꯛꯄꯒꯨꯝꯕ, ꯆꯣꯡꯍꯜꯂꯛꯇꯕꯁꯦ ꯀꯌꯥ ꯍꯧꯖꯤꯛ ꯍꯧꯖꯤꯛꯃꯛꯁꯨ ꯊꯦꯡꯅꯔꯤꯀꯣ꯫ ꯉꯜꯂꯤꯉꯩ ꯃꯇꯝꯗꯅ ꯍꯦꯟꯅ ꯊꯦꯡꯅꯔꯝꯒꯅꯤ ꯍꯥꯏꯕꯁꯤꯁꯨ ꯑꯩꯅ ꯈꯟꯖꯩꯕ꯫ ꯍꯥꯏꯕꯗꯤ ꯏꯚꯟ ꯉꯁꯤ ꯐꯥꯎꯕꯗ ꯑꯩꯈꯣꯏꯗ ꯊꯦꯡꯅꯔꯤꯉꯩꯁꯤꯗꯗꯤ ꯉꯜꯂꯤꯉꯩ ꯃꯇꯝꯗꯗꯤ ꯌꯥꯝ ꯊꯤꯅ ꯊꯦꯡꯅꯔꯝꯒꯅꯤ꯫ ꯑꯗꯨꯗꯒꯤ ꯂꯥꯛꯈꯤꯕ ꯑꯣꯏꯔꯝꯕꯁꯨ ꯌꯥꯏ, ꯕꯠ ꯉꯜꯂꯤꯉꯩ ꯃꯇꯝꯗꯒꯤ ꯑꯩꯈꯣꯏꯗꯒꯤ ꯖꯦꯅꯦꯔꯦꯁꯟ ꯖꯦꯅꯦꯔꯦꯁꯟꯒꯤ ꯃꯃꯥꯡ ꯑꯍꯟꯁꯤꯡꯅ ꯁꯤꯟꯕꯤꯔꯝꯃꯕꯅꯤꯅ ꯊꯣꯏꯗꯣꯛꯅ ꯃꯣꯏꯒꯤ ꯅꯣꯂꯦꯖꯁꯤꯗꯤ ꯈꯪꯗꯦ꯫ ꯑꯗꯨꯕꯨ ꯑꯩꯅ ꯈꯟꯕ ꯋꯥꯈꯜꯗꯗꯤ ꯑꯗꯨꯁꯨ ꯑꯣꯏꯔꯝꯕ ꯌꯥꯏ꯫ ꯑꯗꯨꯒ ꯃꯦꯟ ꯃꯣꯇꯤꯞ ꯍꯥꯏꯔꯒꯗꯤ ꯊꯥꯕꯜꯁꯤꯅ ꯑꯩꯈꯣꯏꯒꯤ ꯌꯥꯎꯁꯪꯅ ꯌꯧꯔꯛꯄꯁꯤꯗꯩꯗ ꯁꯨꯃꯥꯏꯅ ꯅꯨꯄꯤ ꯃꯥꯟꯕꯤꯒꯤ ꯊꯥꯕꯜ ꯇꯣꯉꯥꯟꯅ ꯁꯤꯟꯕꯁꯤꯗꯩꯗꯀꯣ, ꯌꯥꯝꯅ ꯅꯨꯡꯁꯤꯕ ꯂꯤꯄꯨꯟ ꯑꯃꯅ ꯄꯨꯔꯒ ꯍꯥꯏꯖꯕ ꯇꯥꯔꯦꯀꯣ꯫ ꯍꯥꯏꯕꯗꯤ ꯆꯍꯤ ꯑꯃꯒꯤ ꯃꯅꯨꯡꯗ ꯑꯩꯈꯣꯏꯁꯦ ꯁꯨꯃꯥꯏꯅ ꯄꯨꯟꯁꯤꯟꯕꯒꯤ, ꯍꯥꯏꯕꯗꯤ ꯊꯕꯛ ꯂꯣꯏꯅꯃꯛ ꯅꯨꯄꯤꯁꯨ ꯅꯨꯄꯥꯁꯨ ꯆꯤꯟꯅꯕ, ꯁꯨꯃꯥꯏꯅ ꯑꯌꯥꯝꯕꯅ ꯇ꯭ꯔꯥꯟꯁ ꯋꯨꯃꯦꯟꯁꯤꯡ ꯑꯩꯈꯣꯏꯁꯤꯁꯨ ꯊꯕꯛ ꯆꯤꯟꯅꯕ ꯉꯥꯛꯇꯅꯤ꯫ ꯑꯗꯒꯤ ꯄꯨꯟꯁꯤꯟꯕꯒꯤ ꯃꯇꯝꯁꯦ ꯂꯩꯇꯦꯕ꯫ ꯑꯗꯨꯅ ꯊꯥꯕꯜꯁꯤꯗ ꯑꯩꯈꯣꯏꯁꯦ ꯅꯨꯡꯁꯤꯅꯅ ꯁꯨꯃꯥꯏꯅ ꯈꯔꯅ ꯁꯤꯜꯂꯀꯥꯟꯗ ꯍꯥꯏꯅ ꯄꯨꯟꯁꯤꯟꯕꯒꯤ ꯑꯩꯈꯣꯏꯁꯦ ꯃꯅꯤꯄꯨꯔꯁꯤꯗꯩꯗ ꯑꯁꯨꯛ ꯌꯥꯝꯕ, ꯍꯥꯏꯕꯗꯤ ꯆꯨꯝꯅ ꯀꯩꯅꯣꯝꯃ ꯆꯥꯛꯆꯥ ꯍꯩꯖꯥꯕꯒꯤꯗꯗꯤ ꯃꯤꯁꯦ ꯁꯨꯗꯦꯕ꯫ ꯊꯥꯕꯜꯁꯤꯗꯩꯗ ꯌꯥꯎꯁꯪꯁꯤꯅꯀꯣ ꯄꯨꯔꯛꯑꯀꯥꯟꯁꯤꯗ ꯊꯥꯕꯜꯁꯤꯗꯩꯗ ꯑꯩꯈꯣꯏꯁꯦ ꯑꯁꯨꯛ ꯂꯩ, ꯍꯥꯏꯕꯗꯤ ꯂꯩꯕꯥꯛꯁꯤꯗꯩꯗ ꯑꯁꯨꯛ ꯂꯩꯔꯤ, ꯁꯨꯃꯥꯏꯅ ꯎꯠꯆꯕ ꯉꯝꯕ ꯅꯨꯡꯁꯤꯅꯕꯒꯤ ꯏꯍꯨꯜ ꯄꯤꯕ ꯁꯤꯅꯦꯅ ꯍꯥꯏꯖꯅꯤꯡꯉꯤ꯫ ꯊꯥꯕꯜꯁꯦ ꯑꯍꯟꯁꯤꯡꯅ ꯁꯤꯟꯕꯤꯔꯝꯃꯀꯥꯟꯗ ꯑꯩꯈꯣꯏꯅ ꯑꯉꯥꯡ ꯑꯣꯏꯔꯤꯉꯩ ꯃꯇꯝ, ꯌꯥꯝ ꯑꯉꯥꯡ ꯑꯣꯏꯔꯤꯉꯩ ꯃꯇꯝ, ꯑꯩꯅ ꯀ꯭ꯂꯥꯁ 10, 11 ꯑꯗꯨꯃꯥꯏꯅ ꯀꯥꯔꯛꯄꯒꯤ ꯃꯇꯝꯁꯤꯗꯒꯤ ꯈꯪꯉꯛꯑꯦꯕꯀꯣ꯫ ꯑꯗꯨꯒꯤ ꯃꯇꯝꯁꯦ 2000, ꯑꯩꯅ ꯈꯟꯕꯗ 7, 8 ꯁ꯭ꯋꯥꯏꯗꯒꯤ ꯑꯩ ꯊꯥꯕꯜ ꯆꯣꯡꯕ ꯍꯧꯔꯛꯑꯦ꯫ ꯑꯗꯨꯒꯤ ꯃꯇꯝꯁꯤꯗ ꯊꯥꯕꯜꯁꯦ ꯈꯨꯔꯥꯏꯗ ꯑꯩꯈꯣꯏꯒꯤ ꯑꯦꯀꯥ ꯇ꯭ꯔꯦꯟ, ꯃꯌꯥꯝꯅꯁꯨ ꯍꯧꯖꯤꯛ ꯐꯥꯎꯒꯤꯁꯨ ꯅꯨꯄꯤ ꯃꯥꯟꯕꯤꯁꯤꯡꯒꯤ ꯊꯥꯕꯜ ꯍꯥꯏꯔꯒꯗꯤ ꯑꯦꯀꯥ ꯇ꯭ꯔꯦꯟ ꯍꯥꯏꯔꯒ ꯑꯗꯨꯝ ꯈꯪꯅꯔꯤꯕꯁꯤꯅꯦꯕ꯫ ꯍꯥꯏꯕꯗꯤ ꯍꯧꯔꯛꯄ ꯃꯐꯝꯁꯦ ꯑꯗꯨꯒꯤ ꯑꯦꯀꯥ ꯇ꯭ꯔꯦꯟꯗꯒꯤ ꯍꯧꯔꯛꯈꯤꯕꯅ ꯑꯣꯏꯒꯅꯤꯅ ꯈꯜꯂꯦ꯫ ꯑꯗꯨꯒ ꯍꯧꯖꯤꯛꯇꯤ ꯄꯥꯛꯇꯛꯅꯅ ꯃꯐꯝ ꯃꯐꯝ, ꯑꯦꯔꯤꯌꯥ ꯑꯦꯔꯤꯌꯥꯒꯤ ꯑꯣꯏꯅ ꯁꯤꯟꯅꯕꯁꯨ ꯑꯣꯏꯅꯔꯛꯑꯦ꯫ ꯑꯗꯨꯒ ꯀꯩꯅꯣ ꯁꯤꯟꯕꯁꯦ ꯍꯧꯖꯤꯛ ꯐꯥꯎꯗ ꯆꯣꯡꯕꯁꯦ ꯀꯩꯁꯥꯝꯄꯥꯠꯇ ꯆꯣꯡꯈ꯭ꯔꯦ꯫ ꯑꯗꯨꯗꯒꯤ ꯃꯐꯝ ꯈꯔꯗꯤ ꯆꯣꯡꯈ꯭ꯔꯦ꯫ ꯑꯩꯅ ꯈꯟꯕꯗ ꯀꯩꯁꯥꯝꯄꯥꯠ ꯁ꯭ꯋꯥꯏꯒꯤ ꯑꯅꯛꯄꯗ ꯍꯥꯏꯔꯒꯗꯤ ꯑꯦꯀꯥ ꯇ꯭ꯔꯦꯟꯁꯤꯃ ꯑꯗꯨꯝ ꯆꯍꯤ ꯈꯨꯗꯤꯡꯒꯤ ꯁꯣꯏꯗꯅ ꯆꯣꯡꯖꯔꯦꯀꯣ꯫ ꯑꯗꯩ ꯑꯩꯈꯣꯏꯒꯤ ꯁꯤꯡꯖꯃꯩꯗꯁꯨ ꯑꯃꯨꯔꯛ ꯑꯅꯤꯔꯛꯇꯤ ꯆꯣꯡꯈ꯭ꯔꯦ꯫ ꯑꯗꯨꯒ ꯃꯐꯝꯁꯦ ꯑꯩ ꯀꯥꯎꯔꯦ꯫ ꯑꯗꯨꯒ ꯑꯔꯥꯞꯄꯗ ꯈꯔ ꯃꯐꯝ ꯑꯃꯅꯤꯁꯨ ꯑꯩ ꯆꯠꯂꯒ ꯆꯣꯡꯈꯤꯕꯗꯤ ꯌꯥꯎꯋꯦ꯫ ꯑꯗꯨꯝ ꯋꯥꯡꯒꯣꯏ ꯑꯁꯣꯝꯗꯁꯨ ꯈꯔꯗꯤ ꯁꯤꯟꯈ꯭ꯔꯕꯅꯤ꯫ ꯇ꯭ꯔꯥꯟꯁꯀꯤ ꯊꯥꯕꯜ ꯇꯧꯔꯛꯄꯁꯦ ꯑꯩꯉꯣꯟꯗꯗꯤ ꯌꯥꯝꯅ ꯅꯨꯡꯉꯥꯏꯕ ꯐꯥꯎꯋꯦ꯫ ꯉꯁꯥꯏ ꯃꯃꯥꯡꯗꯁꯨ ꯑꯩꯅ ꯄꯟꯈꯤꯕꯗꯨꯅꯦ, ꯅꯨꯡꯉꯥꯏꯕ ꯐꯥꯎꯋꯦ꯫ ꯍꯥꯏꯕꯗꯤ ꯑꯩꯈꯣꯏꯒꯤ ꯆꯍꯤ ꯑꯃꯗ ꯑꯩꯈꯣꯏꯒꯤ ꯄꯨꯟꯁꯤꯟꯖꯕꯒꯤ ꯇꯥꯟꯖꯥ ꯑꯃꯁꯨ ꯐꯪꯉꯦ꯫ ꯍꯥꯏꯕꯗꯤ ꯑꯩꯈꯣꯏꯅ ꯍꯧꯖꯤꯛ ꯂꯩꯔꯤꯕꯁꯤꯗꯤ ꯖꯁ ꯑꯩꯈꯣꯏꯒꯤ ꯊꯕꯛꯇ ꯄꯨꯟꯕ, ꯑꯗꯨꯗꯒꯤ ꯅꯛꯅꯕꯒꯤ ꯐ꯭ꯔꯦꯟꯒꯤ ꯁꯔꯀꯜ ꯈꯛꯁꯤꯒꯤ ꯍꯥꯏ ꯍꯜꯂꯣꯒꯤ ꯀꯩꯅꯣꯅꯦ꯫ ꯂꯩꯔꯤꯕ ꯑꯩꯈꯣꯏꯒꯤ ꯀꯝꯃ꯭ꯌꯨꯅꯤꯇꯤ, ꯑꯄꯤꯛꯄ ꯀꯝꯃ꯭ꯌꯨꯅꯤꯇꯤꯁꯤꯗꯩꯗ ꯂꯩꯔꯤꯕ ꯑꯩꯈꯣꯏ ꯃꯌꯥꯝꯁꯦ ꯈꯪꯅꯕꯒꯤ ꯆꯥꯟꯁ ꯍꯥꯏꯕꯗꯨꯁꯨ ꯂꯩꯇꯦꯕ꯫ ꯑꯗꯨꯒ ꯁꯤꯒꯤ ꯊꯥꯕꯜꯁꯤꯅ ꯃꯔꯝ ꯑꯣꯏꯔꯒ ꯑꯩꯈꯣꯏꯅ ꯄꯨꯜꯂꯛꯄꯗꯗꯤ ꯑꯩ ꯑꯃꯅ ꯑꯩꯈꯣꯏ ꯈꯔ ꯇꯤꯟꯅꯔꯅꯤ, ꯑꯗꯩ ꯊꯥꯕꯜ ꯁꯤꯜꯂꯤꯕ ꯀꯥꯡꯕꯨꯗꯁꯨ ꯃꯥꯒꯤ ꯃꯥꯒꯤ ꯐ꯭ꯔꯦꯟ ꯁꯔꯀꯜ ꯈꯔ ꯂꯩꯅꯤ꯫ ꯑꯗꯨꯗꯨꯅ ꯑꯩꯈꯣꯏꯁꯦ ꯌꯥꯝ ꯅꯨꯡꯁꯤꯅꯅ ꯄꯩꯁꯥꯒ ꯈꯥꯏꯕ ꯆꯠꯂꯒ ꯊꯥꯕꯜ ꯑꯃ ꯁꯤꯟꯗꯣꯏꯅꯦ ꯍꯥꯏꯔꯀꯥꯟꯗ ꯑꯉꯝ ꯑꯉꯝꯕ ꯄꯩꯁꯥ ꯄꯨꯊꯣꯛꯅꯔꯒ, ꯑꯗꯩ ꯄꯩꯁꯥ ꯂꯩꯇꯕ ꯉꯝꯖꯕ ꯈꯔꯁꯨ ꯄꯥꯡꯒꯜꯅ, ꯑꯗꯒꯤ ꯁꯪꯒ ꯅꯨꯡꯒ ꯄꯨꯊꯣꯛꯅꯔꯒ ꯁꯨꯃꯥꯏꯅ ꯑꯩꯈꯣꯏꯒꯤ ꯊꯥꯕꯜꯒꯤ ꯅꯨꯃꯤꯠꯁꯤꯗ ꯁꯛꯈꯪ ꯃꯥꯏꯈꯪꯅꯕꯒꯤ ꯀꯩꯅꯣ, ꯇꯥꯟꯖꯥ ꯑꯃ ꯁꯨꯃꯥꯏꯅ ꯄꯤꯅꯕꯁꯦ, ꯁꯤꯁꯦ ꯌꯥꯝꯅ ꯅꯨꯡꯉꯥꯏ, ꯌꯥꯝꯅꯁꯨ ꯐꯖꯕ, ꯃꯇꯨꯡ ꯇꯥꯕꯗꯁꯨ ꯑꯗꯨꯝ ꯁꯨꯃꯥꯏꯅ ꯁꯤꯒꯨꯝꯕꯁꯦ ꯇꯧꯔꯒꯗꯤ ꯍꯦꯟꯅ ꯅꯨꯡꯁꯤꯅꯕ ꯑꯃ ꯄꯨꯔꯛꯀꯅꯦꯅ ꯈꯜꯂꯤ꯫ ꯇ꯭ꯔꯥꯟꯁꯀꯤꯁꯤꯁꯨ ꯀꯩꯅꯣꯅꯦ, ꯑꯩꯈꯣꯏ ꯃꯁꯦꯟꯁꯦ ꯑꯗꯨꯝ ꯈꯥꯏꯅꯔꯦ꯫ ꯑꯗꯨꯗꯒꯤ ꯑꯩꯈꯣꯏꯒꯤ ꯂꯩꯖꯕ ꯁꯪꯒ ꯍꯥꯏꯕ ꯇꯥꯔꯦꯀꯣ, ꯍꯥꯏꯕꯗꯤ ꯑꯩꯈꯣꯏ ꯇ꯭ꯔꯥꯟꯁ ꯈꯛꯀꯤꯁꯨ ꯅꯠꯇꯕ, ꯁꯨꯝ ꯃꯔꯤ ꯃꯇꯥ ꯔꯤꯂꯦꯇꯤꯞꯁ ꯈꯔ ꯑꯗꯨꯝ ꯃꯌꯥꯝ ꯈꯥꯏꯅꯔꯤꯕ ꯁꯨꯃꯥꯏꯅ, ꯍꯥꯏꯕꯗꯤ ꯂꯩꯀꯥꯏ ꯂꯩꯀꯥꯏ ꯆꯪꯗꯅ ꯈꯥꯏꯕ, ꯃꯌꯥꯝꯒꯤ ꯅꯨꯄꯤꯁꯤꯡꯒꯤ ꯁꯤꯟꯕ ꯑꯗꯨꯃꯥꯏꯅꯃꯛꯇꯤ ꯇꯧꯗ꯭ꯔꯦ꯫ ꯍꯥꯏꯕꯗꯤ ꯑꯩꯈꯣꯏꯒꯤꯁꯤꯅ ꯁꯪꯒ ꯁꯪꯒꯗ ꯑꯣꯏꯅ, ꯍꯥꯏꯕꯗꯤ ꯂꯩꯀꯥꯏ ꯂꯩꯀꯥꯏ ꯆꯠꯄꯁꯦ ꯀꯌꯥꯁꯨ ꯆꯠꯅꯔꯛꯇꯦ꯫ ꯁꯤ ꯄ꯭ꯔꯣꯕ꯭ꯂꯦꯝ ꯂꯩꯕ꯭ꯔꯥ ꯑꯗꯨ ꯀꯩꯅꯣꯗꯤ ꯈꯪꯗꯦꯀꯣ꯫ ꯑꯗꯨ ꯑꯣꯏꯇꯥꯔꯁꯨ ꯑꯩꯈꯣꯏꯅ ꯀꯩꯅꯣ, ꯑꯩꯈꯣꯏꯅ ꯁꯨꯝ ꯁꯤꯟꯕꯒꯤ ꯑꯩꯅ ꯍꯧꯖꯤꯛꯇ ꯈꯪꯉꯛꯄꯁꯦ, ꯃꯇꯝꯒꯤ ꯑꯉꯟꯕ ꯃꯇꯝꯒꯤꯗꯤ ꯈꯪꯗ꯭ꯔꯤ, ꯍꯧꯖꯤꯛ ꯐꯥꯎꯒꯤꯗꯗꯤ ꯑꯗꯨꯝ ꯈꯪꯅꯕ ꯈꯔ ꯑꯗꯨꯝ ꯊꯤꯅꯔꯒ ꯑꯗꯨꯃꯥꯏꯅ ꯑꯗꯨꯝ ꯁꯤꯜꯂꯦ꯫ ꯑꯗꯨ ꯅꯠꯇ꯭ꯔꯒꯁꯨ ꯑꯉꯝꯕ ꯑꯗꯨꯝ ꯄꯨꯊꯣꯛꯅꯔꯒ ꯑꯗꯨꯃꯥꯏꯅ ꯇꯧꯋꯦ꯫ ꯇ꯭ꯔꯥꯟꯁꯀꯤ ꯑꯣꯏꯕ ꯊꯥꯕꯜꯁꯤꯗꯩꯗ ꯑꯇꯣꯞꯄ ꯃꯌꯥꯝ ꯆꯣꯡꯖ, ꯑꯩꯈꯣꯏ LGBTIQꯁꯤꯒꯤ ꯂꯩꯔꯤꯕꯁꯤꯡꯁꯤꯒꯤꯗꯤ ꯂꯣꯏꯅꯃꯛ ꯑꯗꯨꯝ ꯀꯩꯅꯣ, ꯆꯣꯡꯍꯟꯖꯩ꯫ ꯑꯗꯨꯒ ꯑꯌꯥꯝꯕꯅ ꯁꯤꯒꯤ ꯃꯐꯝꯁꯤꯗꯅ ꯅꯨꯄꯤꯗꯤ ꯆꯣꯡꯗꯦ꯫ ꯅꯨꯄꯤꯗꯤ ꯆꯣꯡꯗꯦ ꯍꯥꯏꯕꯁꯦ, ꯍꯥꯏꯕꯗꯤ ꯑꯌꯥꯝꯕꯅ ꯑꯩꯈꯣꯏꯒꯤ ꯄꯨꯟꯖꯟꯅꯔꯒ ꯁꯨꯃꯥꯏꯅ ꯇ꯭ꯔꯥꯟꯁ ꯋꯨꯃꯦꯟ ꯅꯨꯄꯤ ꯃꯥꯟꯕꯤ ꯉꯥꯛꯇ ꯁꯨꯃꯥꯏꯅ ꯆꯣꯡꯄ ꯃꯔꯛꯁꯤꯗ ꯅꯨꯄꯤꯁꯦ ꯌꯥꯎꯍꯟꯗꯕꯒꯤ ꯃꯔꯝꯁꯦꯀꯣ, ꯑꯩꯒꯤ ꯑꯣꯄꯤꯅꯤꯌꯟꯅꯤꯀꯣ ꯐꯣꯡꯗꯣꯛꯆꯒꯗꯣꯏꯁꯦ꯫ ꯍꯥꯏꯕꯗꯤ ꯁꯝꯅ ꯍꯥꯏꯔꯕꯗ ꯅꯨꯄꯥ ꯑꯃꯅꯀꯣ, ꯍꯥꯏꯕꯗꯤ ꯍꯦꯛꯇ ꯀꯥꯇꯨ ꯀꯥꯔꯟ ꯂꯛꯅꯕ ꯃꯇꯝꯁꯤꯗ ꯀꯩꯅꯣ ꯇꯧꯋꯦꯕ, ꯑꯩꯈꯣꯏꯗ ꯅꯨꯄꯤ ꯃꯥꯟꯕꯤ, ꯑꯩꯈꯣꯏꯅ ꯏꯁꯥꯅ ꯏꯁꯥꯕꯨ ꯗꯥꯎꯟ ꯑꯣꯏꯕꯩ ꯋꯥ ꯅꯠꯇꯕ, ꯃꯣꯏꯗ ꯐ꯭ꯔꯤ ꯑꯣꯏꯕꯅꯤ ꯈꯪꯗꯦ, ꯑꯩꯈꯣꯏꯗꯗꯤ ꯍꯦꯛꯇ ꯉꯥꯡꯅꯤꯡꯕꯗ ꯉꯥꯡꯉꯤ, ꯇꯧꯅꯤꯡꯕ ꯇꯧꯏ꯫ ꯑꯗꯨꯃꯛꯁꯨ ꯌꯥꯝꯅ ꯐꯠꯇꯕ ꯃꯣꯏꯒꯤ ꯕꯤꯍꯦꯕꯤꯌꯔꯅꯤꯀꯣ꯫ ꯑꯗꯨꯗꯨꯁꯨ ꯅꯨꯄꯥ ꯊꯥꯕꯜꯕꯨ ꯆꯣꯡꯕ ꯂꯥꯛꯄꯤꯔꯤꯕꯁꯤꯡꯗꯁꯨ ꯑꯗꯨꯗꯨꯝꯇꯪ ꯁꯦꯝꯗꯣꯛꯍꯟꯅꯤꯡꯉꯤ꯫ ꯍꯥꯏꯕꯗꯤ ꯃꯤꯉꯣꯟꯗ ꯊꯦꯡꯅꯤꯡꯉꯦ ꯈꯣꯠꯅꯤꯡꯉꯦ ꯍꯥꯏꯔꯒꯁꯨ ꯍꯦꯛꯇ ꯒ꯭ꯌꯥꯟ ꯃꯦꯟ ꯇꯥꯗꯕ, ꯑꯗꯨꯒꯨꯝꯕ ꯑꯃ ꯇꯧꯔꯤꯕ꯫ ꯑꯗꯒꯤ ꯅꯨꯄꯤ ꯑꯃꯗꯗꯤ ꯍꯦꯛꯇ ꯖꯁ ꯃꯣꯏꯅ ꯊꯥꯕꯜꯃꯛꯇ ꯄꯥꯏꯔꯁꯨ ꯈꯤꯇꯪ ꯅꯣꯜꯂꯨꯛꯄ ꯑꯃ ꯌꯥꯎꯕ, ꯑꯗꯩ ꯑꯩꯈꯣꯏꯗꯅ ꯃꯣꯏꯅ ꯐ꯭ꯔꯤ ꯑꯣꯏꯅꯦꯅ ꯍꯥꯏꯔꯒ ꯑꯩꯈꯣꯏꯒꯤ ꯍꯩꯅꯗꯕꯗꯨꯗꯤ ꯃꯣꯏꯅ ꯈꯪꯗꯕ꯫ ꯖꯁ ꯃꯣꯏꯗ ꯐ꯭ꯔꯤ ꯑꯣꯏꯅꯦꯅ ꯇꯧꯕꯗꯨꯅ ꯑꯀꯥꯏ ꯑꯇꯣꯏ ꯃꯌꯥꯝ ꯌꯥꯎꯋꯦꯕ꯫ ꯑꯗꯨꯗꯨꯅ ꯑꯩꯈꯣꯏꯒꯤ ꯃꯔꯛꯁꯤꯗ ꯅꯨꯄꯤꯁꯦ ꯌꯥꯎꯁꯜꯂꯨꯔꯒ, ꯌꯥꯎꯔꯀꯥꯟꯗ ꯈꯪꯗ꯭ꯔꯒ ꯃꯣꯏꯅꯗꯤ ꯅꯨꯄꯤꯅꯦ ꯈꯪꯉꯁꯨ ꯈꯪꯉꯝꯕ ꯌꯥꯏ, ꯈꯪꯉꯝꯗꯕ ꯌꯥꯏ, ꯕꯠ ꯑꯩꯈꯣꯏꯗ ꯇꯧꯕꯩ ꯇꯥꯏꯞꯇ ꯃꯣꯏꯅ ꯇꯧꯁꯜꯂꯗꯤ, ꯍꯥꯏꯕꯗꯤ ꯍꯌꯦꯡ ꯗꯁꯥ ꯇꯥꯔꯒꯗꯤ ꯆꯣꯞꯄ ꯅꯪꯉꯒꯗꯤ ꯑꯗꯨꯝ ꯅꯨꯄꯤ ꯃꯥꯟꯕꯤꯒꯤ ꯊꯥꯕꯜꯗ ꯃꯥꯗꯣ ꯁꯨꯃꯥꯏꯅ ꯇꯧꯕꯤꯔꯛꯑꯦꯌꯦ, ꯑꯗꯨꯒꯨꯝꯕ ꯍꯥꯏꯕ ꯑꯃ ꯌꯥꯝꯅ ꯐꯠꯇꯕ ꯑꯃ ꯄꯨꯈꯤꯅꯤꯗꯅ, ꯑꯗꯨꯗꯨꯒꯤ ꯀꯣꯟꯁꯦꯞꯇꯨꯅꯦꯅ ꯍꯥꯏꯖꯅꯤꯡꯉꯤ꯫ ꯅꯨꯄꯤꯁꯤꯡꯁꯦ ꯑꯃꯨꯛ ꯌꯥꯎꯍꯟꯗꯕꯒꯤ ꯃꯔꯝꯁꯤꯅ꯫ ꯅꯨꯄꯥꯗꯤ, ꯁꯤꯗꯩꯗ ꯌꯥꯝ ꯐꯖꯕ ꯑꯃ ꯍꯥꯏꯔꯒꯗꯤ ꯑꯩꯈꯣꯏꯒꯤ ꯅꯨꯄꯤ ꯃꯥꯟꯕꯤꯒꯤ ꯊꯥꯕꯜꯁꯤꯗꯩꯗ ꯅꯨꯄꯥꯁꯨ ꯑꯗꯨꯝ ꯌꯥꯎꯋꯦ, ꯅꯨꯄꯥ ꯁ꯭ꯇ꯭ꯔꯦꯠ ꯄꯤꯄꯜ, ꯑꯗꯒꯤ ꯑꯗꯨꯝ ꯃꯌꯥꯝ ꯍꯧꯖꯤꯛꯀꯤ ꯃꯇꯨꯡ ꯏꯟꯅ ꯕꯥꯏ ꯅꯨꯡ ꯑꯗꯨꯗꯤ ꯑꯩꯈꯣꯏꯅ ꯈꯟꯗꯣꯛꯄ ꯉꯝꯕ ꯅꯠꯇ꯭ꯔꯦꯀꯣ꯫ ꯑꯗꯨꯝ ꯅꯨꯄꯥꯗꯤ ꯐꯖꯅ ꯑꯗꯨꯝ ꯌꯥꯎꯔꯒ ꯊꯥꯕꯜꯁꯦ ꯐꯖꯅ ꯑꯗꯨꯝ ꯆꯣꯡꯉꯦ꯫ ꯑꯗꯨꯒ ꯌꯥꯝꯅ ꯅꯨꯡꯉꯥꯏꯕ ꯍꯥꯏꯔꯒꯗꯤ ꯑꯩꯈꯣꯏꯒꯤ ꯊꯥꯕꯜꯁꯦ ꯁꯨꯃꯥꯏꯅ ꯁꯤꯜꯂꯛꯄ ꯃꯇꯝꯗ ꯊꯥꯕꯜ ꯆꯣꯡꯕꯒꯤ ꯈꯛꯀꯤ ꯅꯠꯇꯕ ꯑꯣꯗꯤꯌꯟꯁꯁꯤꯡ ꯍꯥꯏꯇꯥꯔꯦꯀꯣ, ꯌꯦꯡꯕꯁꯦ, ꯃꯣꯏ ꯅꯨꯄꯤ ꯃꯥꯟꯕꯤꯒꯤ ꯊꯥꯕꯜꯁꯤꯡꯗꯣ ꯀꯔꯝ ꯀꯥꯟꯗꯅꯣ ꯃꯣꯏꯗ ꯉꯥꯏꯅꯕ, ꯌꯦꯡꯒꯗꯕꯒꯤ ꯑꯗꯨꯝ ꯉꯥꯏꯅꯕ, ꯑꯗꯨꯗꯒꯤ ꯃꯤꯒꯁꯦ ꯍꯦꯛꯇ ꯄꯥꯛꯇꯛꯅꯅ ꯊꯥꯕꯜ ꯆꯣꯡꯕ ꯌꯦꯡꯕ ꯃꯤꯁꯤꯅ ꯍꯦꯟꯅ ꯅꯝꯃꯀꯥꯟꯗ, ꯀꯩꯅꯣ, ꯁꯨꯝ ꯀꯨꯝꯍꯩ ꯍꯔꯥꯎ ꯑꯃ ꯀꯩꯅꯣ ꯇꯧꯕꯩ ꯇꯥꯏꯞꯇ ꯑꯗꯨꯃꯥꯏꯅ ꯅꯝꯅꯔ ꯌꯦꯡꯕꯗꯣ, ꯑꯗꯨꯗꯨꯁꯨ ꯌꯥꯝꯅ ꯐꯖꯩ꯫ ꯍꯥꯏꯕꯗꯤ ꯁ꯭ꯄꯦꯁꯦꯜ ꯑꯣꯏꯖꯕꯗꯣ ꯑꯩꯈꯣꯏꯗꯁꯨ ꯑꯗꯨꯃꯥꯏꯅ ꯄꯣꯛꯑꯦ꯫ ꯀꯩꯅꯣꯅꯦ, ꯑꯩꯅ ꯍꯦꯛ ꯒ꯭ꯌꯥꯟ ꯇꯥꯔꯛꯄꯗꯒꯤ ꯃꯇꯝ ꯍꯧꯅꯀꯣ, ꯊꯥꯕꯜꯁꯤꯗ ꯇꯥꯔꯛꯀꯦꯀꯣ꯫ ꯍꯥꯏꯕꯗꯤ ꯑꯩꯈꯣꯏꯁꯨ ꯅꯨꯄꯤ ꯃꯥꯟꯕꯤ ꯑꯃ ꯑꯣꯏꯅ ꯍꯧꯔꯀꯥꯟꯗ ꯑꯩꯈꯣꯏꯒꯤ ꯃꯊꯛ ꯊꯣꯡꯕ ꯁꯤꯅꯤꯌꯔꯁꯤꯡꯅ ꯊꯥꯏꯅꯁꯦ ꯃꯦꯂꯥ ꯅꯨꯡꯂꯥ ꯖꯒꯣꯏ ꯁꯥꯕ ꯁꯨꯃꯥꯏꯅ ꯃꯌꯥꯝ ꯆꯠꯅꯔꯛꯏꯗꯅ, ꯆꯠꯅꯔꯛꯄꯁꯤꯗ ꯑꯩꯈꯣꯏꯁꯨ ꯏꯊꯤꯜ ꯑꯃ ꯍꯦꯛꯇ ꯅꯨꯄꯤꯁꯨ ꯖꯒꯣꯏ ꯁꯥꯔꯛꯏ, ꯃꯇꯝ ꯑꯃ ꯆꯤꯇ꯭ꯔꯍꯥꯔꯁꯦ ꯑꯗꯨꯝ ꯇꯧꯔꯤꯅ, ꯖꯒꯣꯏ ꯁꯥꯔꯛꯏ, ꯑꯗꯩ ꯅꯨꯄꯤ ꯃꯥꯟꯕꯤꯁꯨ ꯂꯣꯏ ꯇꯧꯏ꯫ ꯑꯗꯨ ꯑꯣꯏꯇꯥꯔꯁꯨ ꯑꯩ ꯏꯁꯥ ꯇ꯭ꯔꯥꯟꯁꯖꯦꯟꯗꯔ ꯑꯃ ꯑꯣꯏꯅꯀꯣ, ꯅꯨꯄꯤ ꯃꯥꯟꯕꯤ ꯑꯃ ꯑꯣꯏꯅ ꯑꯗꯨꯝ ꯀꯩꯅꯣꯒꯤ ꯑꯩꯈꯣꯏꯒꯤ ꯃꯅꯤꯄꯨꯔꯁꯤꯒꯤ ꯁꯣꯁꯥꯏꯇꯤꯁꯤꯒꯤ ꯍꯥꯏꯇꯥꯔꯦꯀꯣ, ꯀꯩꯅꯣꯒꯤ ꯅꯨꯄꯤ ꯃꯥꯟꯕꯤꯒꯤꯅꯦ ꯍꯥꯏꯔꯀꯥꯟꯗ ꯍꯦꯟꯅ ꯃꯣꯏꯗ ꯌꯦꯡꯅꯤꯡꯕ ꯑꯃ ꯑꯗꯨꯝ ꯄꯣꯛꯄ꯫ ꯑꯗꯨ ꯌꯦꯡꯅꯤꯡꯉꯤꯕ ꯄꯣꯛꯏꯕꯒꯤ ꯃꯔꯝꯁꯦ ꯁꯤꯗꯩꯗ ꯍꯥꯏꯅꯤꯡꯉꯦꯕ꯫ ꯍꯥꯏꯕꯗꯤ ꯑꯩꯈꯣꯏꯗꯤ ꯀꯩꯅꯣꯝ ꯇꯧꯗꯣꯔꯤ, ꯍꯥꯏꯕꯗꯤ ꯁꯨꯃꯥꯏꯅ ꯐꯖꯅꯕ ꯍꯣꯠꯅꯕꯗ ꯑꯩꯈꯣꯏꯅ ꯊꯥꯗꯖꯔꯤꯕ ꯈꯨꯠ, ꯃꯦꯀꯞꯃꯛꯇꯗ ꯀꯦꯕꯗ ꯌꯥꯝ ꯐꯖꯅ ꯊꯥꯗꯖꯕ, ꯑꯗꯒꯤ ꯗ꯭ꯔꯦꯁ ꯁꯦꯠꯇꯣꯛ ꯆꯥꯊꯣꯔꯛꯄꯁꯤꯗꯗꯤ ꯍꯦꯟꯅ ꯋꯥꯈꯜꯁꯦ ꯌꯥꯝ ꯊꯥꯗꯖꯕꯗꯣ꯫ ꯑꯗꯨꯗ ꯃꯤ ꯑꯁꯦ ꯐꯖꯕ ꯑꯔꯪ ꯑꯔꯥꯛꯁꯤ ꯌꯦꯡꯅꯤꯡꯉꯤꯗꯅ꯫ ꯑꯗꯨꯗꯨꯅ ꯌꯦꯡꯅꯤꯡꯕꯁꯤꯅ ꯑꯗꯨꯃꯥꯏꯅ ꯃꯣꯏꯒꯤꯅꯦ ꯍꯥꯏꯔꯗꯤ ꯁꯨꯃꯥꯏꯅ ꯈꯨꯀꯦ ꯂꯥꯛꯀꯦ, ꯑꯗꯒꯤ ꯁꯦꯠꯇꯣꯛ ꯆꯥꯊꯣꯛꯄꯗꯣ ꯌꯦꯡꯅꯤꯡꯕꯒꯤ ꯑꯗꯨꯒꯨꯝꯕ ꯏꯊꯤꯜ ꯑꯃ ꯑꯗꯨꯝ ꯃꯌꯥꯝꯅꯁꯨ ꯐꯥꯎꯔꯝꯒꯗꯕ ꯃꯥꯜꯂꯦꯕ꯫ ꯑꯗꯨꯅ ꯑꯩꯈꯣꯏꯅꯁꯨ ꯉꯜꯂꯤꯉꯩ ꯃꯇꯝꯗ ꯑꯩꯈꯣꯏꯒꯤ ꯏꯊꯛ ꯊꯣꯡꯕꯁꯤꯡꯅ ꯖꯒꯣꯏ ꯁꯥꯕ ꯑꯗꯨꯗ ꯇꯧꯕꯁꯦ ꯄꯥꯝꯖꯔꯛꯄꯅꯤꯅ ꯍꯧꯖꯤꯛ ꯑꯩꯈꯣꯏꯒꯤ ꯃꯇꯝꯁꯦ ꯌꯧꯔꯀꯥꯟꯗꯁꯨ ꯆꯥꯎꯈꯠꯂꯛꯄꯒꯤ ꯃꯇꯨꯡ ꯏꯟꯅ ꯐꯤꯖꯦꯠ ꯆꯥꯛꯆꯥ ꯍꯣꯡꯉꯛꯏ, ꯈꯨꯀꯦ ꯂꯥꯛꯀꯦ ꯍꯣꯡꯉꯛꯏ꯫ ꯑꯗꯨꯗꯨꯅ ꯃꯇꯝꯁꯤꯒꯤ ꯖꯦꯅꯦꯔꯦꯁꯟꯁꯤꯒ ꯆꯥꯟꯅꯅꯕ ꯇꯧꯔꯛꯄꯅꯤꯅ ꯃꯌꯥꯝꯁꯤꯅꯁꯨ ꯐꯖꯕ ꯍꯦꯟꯅ ꯁ꯭ꯄꯦꯁꯦꯜ ꯑꯣꯏꯕꯗꯣ ꯌꯦꯡꯅꯤꯡꯕꯒꯤ ꯃꯤꯁꯦ ꯍꯦꯟꯅ ꯇꯤꯜꯂꯤꯅꯦꯅ ꯈꯜꯂꯦ꯫ ꯈꯜꯂꯦ꯫ ꯍꯥꯏꯕꯗꯤ ꯀꯥ ꯍꯦꯟꯅ ꯑꯩꯈꯣꯏꯗꯁꯨ ꯈꯨꯠ ꯊꯥꯗꯖꯕꯗꯣ, ꯗ꯭ꯔꯦꯁꯃꯛꯇ ꯁꯦꯠꯇꯣꯛꯄꯗꯁꯨ ꯈꯨꯠ ꯊꯥꯗꯔꯅꯤ, ꯀꯦꯕꯗꯁꯨ ꯈꯨꯠ ꯊꯥꯗꯖꯅꯤ, ꯑꯗꯨꯗꯨꯅ ꯈꯤꯇꯪ ꯃꯤꯅ ꯌꯦꯡꯅꯤꯡꯕꯁꯦ ꯍꯦꯟꯕ꯭ꯔꯥꯅ ꯈꯜꯂꯦ꯫ ꯊꯣꯛꯍꯟꯅꯤꯡꯗꯕꯁꯦ ꯍꯥꯏꯖꯔꯛꯀꯦ꯫ ꯑꯩꯈꯣꯏꯒꯤ ꯊꯥꯕꯜꯒꯤ ꯄꯩꯁꯥꯒꯁꯦ ꯑꯩꯈꯣꯏ ꯊꯥꯕꯜ ꯄꯩꯁꯥ ꯁꯝꯅ ꯍꯥꯏꯔꯕ ꯈꯥꯏꯕꯗꯀꯣ, ꯑꯗꯨꯝ ꯑꯁ ꯅꯨꯄꯤ ꯃꯥꯟꯕꯤꯒꯤ ꯊꯥꯕꯜꯕꯨ, ꯑꯗꯒꯤ ꯄꯤꯅꯤꯡꯒꯨꯝ ꯄꯤꯅꯤꯡꯗꯒꯨꯝ, ꯍꯥꯏꯕꯗꯤ ꯑꯦꯛꯁꯦꯞ ꯇꯧꯗꯕꯀꯣ, ꯑꯗꯨꯒꯨꯝꯕꯒꯤ ꯅꯨꯡꯉꯥꯏꯖꯗꯕ ꯑꯃ ꯊꯦꯡꯅꯔꯦ꯫ ꯑꯗꯨꯗꯒꯤ ꯑꯇꯩꯗꯗꯤ ꯀꯩꯅꯣ ꯇꯧꯔꯔꯣꯏ꯫ ꯑꯗꯨꯒ ꯑꯩꯈꯣꯏꯒꯤ ꯊꯥꯕꯜꯒꯤ ꯁꯤꯗꯩꯗ ꯑꯩꯈꯣꯏꯗꯁꯨ ꯅꯨꯄꯤꯗꯁꯨ ꯂꯤꯡꯖꯦꯜ ꯃꯥꯟꯅꯗꯕ ꯂꯩ, ꯅꯨꯄꯥꯗꯁꯨ ꯂꯤꯡꯖꯦꯜ ꯁꯦꯝ꯫ ꯑꯩꯈꯣꯏ ꯅꯨꯄꯤ ꯃꯥꯟꯕꯤꯁꯤꯡꯗꯁꯨ ꯑꯗꯨꯝ ꯂꯤꯡꯖꯦꯜ ꯃꯥꯟꯅꯗꯕꯕꯨ ꯍꯥꯏꯒꯗ꯭ꯔꯥ, ꯑꯗꯒꯤ ꯒ꯭ꯌꯥꯟ ꯇꯥꯅꯕ ꯋꯥꯠꯄ ꯍꯥꯏꯒꯗ꯭ꯔꯥ, ꯁꯤꯗꯤ ꯖꯦꯟꯗꯔ ꯂꯣꯏꯅꯃꯛꯇ ꯂꯩꯅꯤꯀꯣ꯫ ꯑꯗꯨꯗꯨꯅ ꯑꯩꯈꯣꯏꯒꯤꯗꯁꯨ ꯁꯨꯃꯥꯏꯅ ꯄꯨꯟꯁꯤꯟꯅꯔꯒ ꯌꯥꯝ ꯐꯖꯕ ꯊꯧꯗꯣꯛ, ꯀꯩꯅꯣ ꯑꯃ, ꯏꯚꯦꯟ ꯑꯃ ꯁꯨꯃꯥꯏꯅ ꯇꯧꯒꯗꯕꯁꯤꯗꯀꯣ, ꯍꯥꯏꯕꯗꯤ ꯃꯆꯥꯏ ꯃꯆꯥꯏ ꯊꯥꯕꯜꯗꯁꯨ ꯉꯥꯏꯔꯦ, ꯆꯥꯏꯊꯣꯛꯑꯒ ꯂꯩꯔꯒ ꯊꯥꯕꯜꯁꯦ ꯃꯄꯨꯡ ꯐꯥꯍꯟꯅꯕ, ꯄꯨꯂꯞ ꯁꯔꯨꯛ ꯌꯥꯃꯤꯟꯅꯕꯩ ꯃꯍꯨꯠꯇ, ꯍꯥꯏꯕꯗꯤ ꯃꯤꯅ ꯌꯦꯡꯕꯗ ꯊꯤꯅꯕꯒꯤ ꯇꯧꯕ ꯁꯨꯃꯥꯏꯅ ꯒ꯭ꯌꯥꯟ ꯇꯥꯗꯕ ꯈꯔꯁꯨ ꯑꯗꯨꯝ ꯌꯥꯎꯏꯀꯣ꯫ ꯑꯗꯨꯒꯤꯁꯦ ꯁꯤ ꯉꯁꯤꯒꯤ ꯀꯩꯅꯣꯁꯤꯗꯩꯗ ꯇꯥꯟꯖꯥꯁꯦ ꯂꯧꯔꯀꯥꯟꯗꯀꯣ, ꯑꯩꯈꯣꯏꯒꯤ ꯍꯦꯟꯅ ꯊꯤꯒꯗꯕ ꯊꯕꯛꯁꯦ ꯇꯧꯗꯕꯤꯗ, ꯅꯦꯛꯁ ꯊꯥꯕꯜ ꯁꯤꯒꯨꯝꯕ ꯂꯥꯛꯄꯗꯗꯤ ꯍꯦꯟꯅ ꯃꯤꯅ ꯐꯖꯅ ꯁꯤꯡꯊꯥꯅꯅꯕ ꯑꯣꯏꯅ ꯇꯧꯔꯀꯥꯟꯗ, ꯑꯩꯈꯣꯏꯒꯤ ꯁꯝꯅ ꯍꯥꯏꯔꯕꯗ ꯗ꯭ꯔꯦꯁ ꯐꯖꯕꯁꯨ ꯁꯦꯠꯀꯅꯤ, ꯑꯗꯒꯤ ꯃꯤꯅ ꯌꯦꯡꯕ ꯅꯨꯡꯉꯥꯏꯒꯗꯕ, ꯑꯗꯨꯗꯒꯤ ꯑꯩꯈꯣꯏꯁꯦ ꯀꯦꯁꯟ ꯆꯥꯁꯜꯂꯒ ꯀꯩꯅꯣ ꯇꯧꯔꯕꯅꯤꯅ, ꯑꯣꯀꯦ, ꯁꯣꯔꯤ, ꯆꯥꯁꯟꯕꯁꯤꯗꯤ ꯀꯠꯇꯧꯕꯤꯔꯣꯀꯣ꯫ ꯑꯗꯨ ꯁꯨꯝ ꯀꯦꯁꯜꯂꯒ ꯐꯖꯅꯕ, ꯍꯥꯏꯕꯗꯤ ꯊꯣꯛꯂꯛꯑꯕꯅꯤꯅ, ꯍꯥꯏꯕꯗꯤ ꯑꯩꯈꯣꯏ ꯊꯥꯕꯜꯗ ꯁꯨꯝ ꯂꯝꯕꯤ ꯁꯣꯔꯣꯛꯇꯒ ꯁꯨꯝ ꯆꯥꯔꯒ ꯂꯩꯕ ꯈꯣꯠꯄ ꯁꯤꯒꯨꯝꯕꯁꯦ ꯐꯖꯩ꯫ ꯅꯨꯄꯤ ꯑꯃꯅꯗꯤ ꯁꯤꯒꯨꯝꯕꯁꯦ ꯇꯧꯗꯦꯅ, ꯁꯤꯒꯨꯝꯕ ꯇꯧꯗꯕꯤꯗ ꯑꯩꯈꯣꯏꯗꯤ ꯖꯁ ꯀꯩꯅꯣ, ꯊꯥꯕꯜꯁꯦ ꯆꯣꯡꯕ ꯂꯥꯛꯏꯕꯅꯤ, ꯃꯄꯨꯡ ꯐꯥꯍꯟꯕ ꯂꯥꯛꯏꯕꯅꯤ꯫ ꯑꯗꯨꯗꯨꯅ ꯃꯤꯅ ꯌꯦꯡꯕꯗ ꯊꯤꯒꯗꯕ ꯊꯕꯛꯁꯦ ꯇꯧꯗꯕꯤꯗ, ꯌꯥꯝ ꯐꯖꯅ ꯁꯨꯃꯥꯏꯅ ꯑꯣꯏꯅ ꯆꯠ ꯇꯥꯔꯒꯗꯤ ꯍꯦꯟꯅ ꯐꯒꯅꯤꯅ ꯈꯜꯂꯦ꯫ ꯑꯗꯣ ꯍꯧꯖꯤꯛ ꯐꯥꯎꯗꯗꯤ ꯈꯔꯁꯨ ꯑꯗꯨꯝ ꯇꯧꯏ, ꯈꯔꯁꯨ ꯑꯗꯨꯝ ꯇꯧꯗꯦ꯫ ꯌꯥꯔꯒꯗꯤ ꯄꯨꯟꯅ ꯁꯦꯝꯗꯣꯛꯃꯤꯟꯅꯁꯤ, ꯁꯤꯁꯤꯅ ꯑꯩꯈꯣꯏꯒꯤ ꯅꯨꯡꯉꯥꯏꯇꯕꯅꯦꯅ ꯍꯥꯏꯖꯍꯟꯅꯤꯡꯉꯤ꯫ ꯊꯥꯕꯜꯁꯦ ꯀꯨꯏꯅ ꯂꯦꯞꯄꯨꯔꯦ ꯑꯩꯈꯣꯏꯁꯦ, ꯂꯥꯁ 2022, 22ꯗ ꯆꯣꯡꯈꯤꯕꯗꯩ 23ꯁꯤꯃ ꯀꯥꯜꯂꯦꯀꯣ, ꯍꯟꯗꯛꯁꯨ ꯑꯗꯨꯝ ꯂꯦꯞꯇꯣꯔꯦ꯫ ꯑꯗꯣ ꯅꯦꯛꯁ ꯌꯔꯗ ꯃꯇꯝꯒꯤ ꯏꯔꯥꯡꯁꯤꯅ ꯑꯃꯨꯛ ꯐꯔꯒ ꯇꯧ ꯇꯥꯔꯒꯗꯤ ꯑꯗꯨꯝ ꯊꯥꯕꯜꯗꯤ ꯑꯗꯨꯝ ꯆꯣꯡꯈꯤꯒꯦꯗꯤ ꯑꯗꯨꯝ ꯈꯜꯂꯦ꯫ ꯍꯥꯏꯕꯗꯤ ꯊꯥꯕꯜꯗ ꯆꯍꯤ ꯑꯗꯨꯗꯥꯒꯤ ꯀꯩꯁꯨ ꯊꯣꯏꯗꯣꯛꯄ ꯂꯩꯇꯦꯀꯣ꯫ ꯏꯁꯥꯅ ꯄꯥꯝꯖꯕ ꯄꯣꯠꯇꯣ, ꯍꯥꯏꯕꯗꯤ ꯏꯁꯥ ꯀꯦꯅꯤꯡꯕ, ꯁꯦꯠꯅꯤꯡꯕ, ꯁꯦꯠꯂꯒ ꯆꯣꯡꯕꯁꯦ ꯀꯩꯁꯨ ꯀꯥꯏꯗꯦꯅ ꯈꯜꯂꯦ꯫ ꯑꯩ ꯏꯁꯥꯃꯛꯀꯤ ꯑꯣꯏꯅꯁꯨ ꯑꯗꯨꯒꯤ ꯊꯥꯕꯜ ꯆꯣꯡꯕꯒꯤ will, ꯏꯅꯔꯖꯤꯗꯣ ꯑꯩ ꯑꯗꯨꯝ ꯂꯩꯔꯦ꯫ ꯍꯥꯏꯕꯗꯤ ꯆꯣꯡꯅꯤꯡꯉꯤ꯫ ꯁꯤꯗꯤ ꯑꯩꯇꯒꯤ ꯋꯥ ꯅꯠꯇꯅ ꯃꯤ ꯂꯣꯏꯅꯃꯛꯁꯦ, ꯍꯥꯏꯕꯗꯤ ꯑꯩꯅ ꯀꯦꯕ ꯍꯟꯅꯤꯡꯉꯛꯑꯕ, ꯑꯩꯅ ꯂꯥꯡꯕ ꯍꯟꯅꯤꯡꯉꯒꯗꯤ ꯑꯩ ꯏꯁꯥꯁꯦ ꯑꯍꯟ ꯑꯣꯏꯁꯜꯂꯛꯑꯦ ꯍꯥꯏꯕꯒꯤ ꯀꯩꯅꯣ ꯑꯣꯏꯗꯣꯏꯅꯦ꯫ ꯑꯗꯨꯅ ꯏꯁꯥ ꯀꯟꯅ ꯐꯅ ꯂꯩꯒꯦ ꯍꯥꯏ ꯇꯥꯔꯒꯗꯤ ꯃꯇꯝꯒꯤ ꯂꯥꯛꯂꯤꯕ ꯀꯩꯅꯣ ꯈꯨꯗꯤꯡꯃꯛꯁꯦ ꯑꯩꯅ ꯑꯣꯛꯑꯒ ꯑꯗꯨꯝ ꯂꯣꯏꯅꯔꯒ ꯆꯠꯄꯁꯦ, ꯁꯤꯁꯤꯅ ꯑꯩꯈꯣꯏꯒꯤꯗꯃꯛꯇ ꯍꯛꯆꯥꯡ ꯐꯕ ꯑꯣꯏꯒꯗꯣꯏꯅꯦꯅ ꯈꯜꯂꯦ꯫ ꯑꯗꯨꯗꯨꯅ ꯑꯩꯒꯤ ꯑꯣꯏꯅꯁꯨ ꯑꯗꯨꯝ ꯏꯔꯥꯡꯁꯦ ꯌꯥꯝ ꯊꯨꯅ ꯂꯣꯏꯕꯤꯈ꯭ꯔꯒ ꯑꯗꯨꯝ ꯊꯥꯕꯜ, ꯍꯥꯏꯕꯗꯤ ꯆꯍꯤꯒꯤ ꯁꯣꯏꯗꯅ ꯂꯥꯛꯄ ꯁꯤꯒꯨꯝꯕ ꯄꯣꯠꯁꯦ ꯌꯥꯝ ꯐꯖꯅ ꯑꯗꯨꯝ ꯀꯩꯅꯣ ꯇꯧꯔꯒ ꯆꯠꯍꯟꯅꯤꯡꯉꯦ꯫ ꯑꯗꯨꯒ ꯏꯁꯥꯁꯨ ꯑꯗꯨꯝ ꯊꯥꯕꯜꯗꯤ ꯉꯝꯃꯤꯈꯩ ꯑꯗꯨꯝ ꯆꯣꯡꯖꯈꯤꯅꯤꯅ ꯈꯜꯂꯦ꯫ ꯃꯇꯝ ꯑꯃ ꯑꯩꯅꯁꯨ ꯈꯔ ꯑꯩꯈꯣꯏꯅ ꯑꯗꯨꯝ ꯁ꯭ꯀꯨꯂꯤꯡ ꯇꯧꯔꯤꯉꯩ ꯃꯇꯝ ꯑꯗꯨꯗꯩꯗꯗꯤ ꯏꯟꯗꯤꯕꯤꯖꯨꯋꯦꯜ ꯑꯩꯉꯣꯟꯗꯁꯨ ꯑꯗꯨꯝ ꯂꯩꯀꯥꯏꯅ ꯀꯩꯅ ꯌꯦꯡꯉꯛꯄꯁꯦ, "ꯑꯦ, ꯀꯩꯅꯣ ꯃꯥꯅ ꯇꯧꯔꯤꯁꯤꯕꯨ? ꯀꯩꯅꯣ ꯃꯣꯏꯅ ꯑꯣꯏꯗꯣꯏꯁꯦ? ꯀꯩ ꯊꯣꯛꯑꯦ ꯇꯧꯖ ꯍꯥꯏꯅꯣ?" ꯂꯤꯂꯥ ꯌꯥꯎꯒꯦ ꯌꯥꯎꯈ꯭ꯔꯣ꯫ ꯃꯦꯟ ꯑꯣꯏꯅ ꯑꯩꯈꯣꯏꯒꯤ ꯅꯨꯄꯤ ꯃꯥꯟꯕꯤꯒꯤꯗꯤꯀꯣ, ꯈꯤꯇꯪ ꯑꯉꯥꯡꯁꯦ ꯁꯨꯃꯥꯏꯅ ꯇꯧꯔꯦ, ꯈꯤꯇꯪ ꯃꯥꯁꯦ ꯁꯨꯃꯥꯏꯅ ꯅꯨꯄꯤꯗ ꯑꯣꯏꯅ ꯇꯧꯋꯦꯁꯦ ꯈꯪꯉꯒꯗꯤ ꯑꯗꯨꯝ ꯃꯤꯁꯦ ꯑꯐꯕꯔꯣꯝꯗ ꯑꯦꯟꯀꯔꯦꯖ ꯇꯧꯕꯒꯤ ꯃꯍꯨꯠꯇꯀꯣ, "ꯀꯩꯅꯣ ꯅꯣꯏꯅ ꯇꯧꯗꯣꯏꯁꯤꯕꯣ? ꯂꯤꯂꯥ ꯌꯥꯎꯔꯅꯤ ꯂꯣꯏꯅꯦ, ꯑꯗꯨꯁꯨ ꯂꯤꯂꯥ ꯌꯥꯎꯗ꯭ꯔꯗꯤ, ꯑꯗꯒꯤ ꯈꯤꯇꯪ ꯀꯩꯅꯣ ꯇꯧꯗ꯭ꯔꯒꯗꯤ", ꯑꯃꯨꯛ ꯃꯤꯁꯦ ꯑꯃꯨꯛ ꯈꯤꯇꯪ ꯐꯖꯅ ꯎꯗ꯭ꯔꯒꯗꯤꯀꯣ, ꯐꯖꯗꯕ ꯃꯤ ꯍꯥꯏꯔꯣꯀꯣ, ꯁꯦꯡꯅ ꯍꯥꯏꯔꯒꯗꯤ, "ꯅꯁꯛ ꯐꯪꯉꯦ, ꯁꯨꯃꯥꯏꯅ ꯇꯧꯔꯦ, ꯑꯗꯨꯗꯤ ꯅꯪ ꯀꯩ ꯑꯣꯏꯗꯣꯏꯅꯣ?" ꯍꯥꯏꯕꯗꯤ ꯃꯤꯁꯦ ꯑꯦꯟꯀꯔꯦꯖ ꯇꯧꯗꯦꯕ꯫ ꯍꯥꯏꯕꯗꯤ ꯑꯩꯈꯣꯏꯁꯦ ꯂꯤꯂꯥ ꯈꯛꯇꯪꯈꯛ ꯌꯥꯎꯒꯗꯕ ꯅꯠꯇꯦ, ꯅꯨꯄꯤ ꯃꯥꯟꯕꯤ ꯈꯨꯗꯤꯡꯃꯛ ꯂꯤꯂꯥ ꯈꯛꯇꯪ ꯌꯥꯎꯒꯗꯕ ꯅꯠꯇꯦ, ꯌꯥꯝ ꯄ꯭ꯔꯣꯐꯦꯁꯟ ꯑꯇꯩ ꯑꯇꯩ ꯑꯇꯣꯞꯄ ꯃꯌꯥꯝ ꯂꯩꯔꯤ꯫ ꯁꯤꯁꯦ ꯎꯗꯕꯒꯤ ꯃꯍꯨꯠꯇ, ꯍꯥꯏꯕꯗꯤꯀꯣ, ꯑꯩꯉꯣꯟꯗ ꯊꯦꯡꯅꯔꯛꯄ ꯄꯣꯠꯇꯀꯣ, ꯁꯨꯃꯥꯏꯅ ꯂꯩꯀꯥꯏꯅ ꯏꯟꯗꯤꯕꯤꯖꯨꯋꯦꯜ ꯑꯣꯏꯅ ꯌꯦꯡꯕ ꯍꯥꯏꯔꯒꯗꯤ ꯑꯗꯨꯒꯨꯝꯕ ꯃꯌꯥꯝ ꯂꯩꯈ꯭ꯔꯦ꯫ ꯑꯗꯨꯗꯨꯒ ꯄꯨꯂꯞꯀꯤ ꯑꯣꯏꯅ ꯀꯝꯃ꯭ꯌꯨꯅꯤꯇꯤ ꯑꯣꯏꯅ ꯌꯦꯡꯕ ꯍꯥꯏꯔꯒꯗꯤ ꯁꯤꯒꯨꯝꯕ ꯑꯩꯈꯣꯏꯒꯤ ꯀꯩꯅꯣ, ꯊꯥꯕꯜ ꯍꯥꯏꯔꯣ, ꯁꯨꯃꯥꯏꯅ ꯃꯌꯥꯝꯁꯦ ꯂꯥꯛꯑꯀꯥꯟꯗꯗꯤ ꯄꯨꯟꯁꯤꯟꯕꯁꯦ ꯎꯔꯀꯥꯟꯗ ꯃꯤꯁꯦ ꯃꯈꯜ ꯃꯈꯜ ꯎꯔꯛꯑꯦꯀꯣ ꯃꯌꯥꯝꯗꯁꯨ꯫ ꯍꯥꯏꯕꯗꯤ ꯃꯌꯥꯝꯗ ꯁꯨꯃꯥꯏꯅ ꯐꯣꯡꯗꯣꯛꯀꯥꯟꯗ, "ꯑꯦ, ꯃꯥꯅ ꯁꯤ ꯇꯧꯔꯤ, ꯃꯥꯅ ꯁꯤ ꯇꯧꯔꯤ" ꯐꯣꯡꯂꯀꯥꯟꯁꯤꯗ ꯃꯇꯝꯁꯤꯒꯤ ꯃꯇꯨꯡ ꯏꯟꯅ ꯑꯃꯨꯛ ꯄꯨꯔꯛꯑꯀꯥꯟꯗ ꯑꯐꯕꯁꯦ ꯃꯌꯥꯝ ꯎꯔꯛꯑꯕꯅꯤꯅ, ꯖꯦꯅꯦꯔꯦꯁꯟ ꯆꯦꯟꯖ ꯇꯧꯕꯒꯤ ꯃꯇꯨꯡ ꯏꯟꯅ ꯃꯤ ꯑꯐꯕ ꯃꯌꯥꯝ ꯎꯔꯛꯑꯦ꯫ ꯍꯧꯖꯤꯛ ꯂꯤꯂꯥ ꯌꯥꯎꯕꯁꯨ ꯃꯌꯥꯝ ꯑꯃ ꯂꯩꯔꯦ, ꯃꯦꯀꯞ ꯑꯥꯔꯇꯤꯁ ꯃꯌꯥꯝ ꯂꯩꯔꯤ, ꯗꯣꯛꯇꯔ ꯑꯣꯏꯕ, ꯑꯇꯩ ꯑꯇꯩ ꯃꯌꯥꯝ ꯖꯥꯠ ꯃꯌꯥꯝ ꯂꯩꯔꯤꯗꯅ, ꯂꯩꯔꯛꯑꯕꯅꯤꯅ ꯍꯧꯖꯤꯛꯀꯤꯗꯤ ꯌꯥꯝꯅ ꯐꯔꯦ꯫ ꯑꯗꯨꯒ ꯃꯇꯨꯡ ꯇꯥꯕꯗꯁꯨ ꯑꯗꯨꯝ ꯀꯩꯅꯣ, ꯍꯧꯖꯤꯛꯇ ꯃꯇꯝꯗꯨꯒꯤ ꯑꯣꯏꯔꯁꯨ ꯍꯧꯖꯤꯛꯀꯤ ꯂꯩꯀꯥꯏꯅ ꯏꯟꯗꯤꯕꯤꯖꯨꯋꯦꯜ ꯌꯦꯡꯕ ꯍꯥꯏꯔꯒꯁꯨꯀꯣ, ꯃꯇꯝꯗꯨꯗ ꯌꯦꯡꯈꯤꯕ ꯄꯣꯠꯇꯣ, ꯑꯩꯅ ꯑꯉꯥꯡ ꯑꯣꯏꯔꯤꯉꯩꯗ ꯃꯇꯝꯗ ꯂꯩꯀꯥꯏꯅ ꯌꯦꯡꯈꯤꯕ ꯄꯣꯠꯁꯦ ꯍꯧꯖꯤꯛꯇꯤ ꯑꯉꯥꯡ ꯑꯃ ꯊꯣꯛꯂꯛꯄ ꯃꯇꯝꯗ ꯌꯦꯡꯗ꯭ꯔꯦꯕ꯫ ꯍꯥꯏꯕꯗꯤ, "ꯑꯣ, ꯃꯥꯁꯦ ꯁꯨꯃꯥꯏꯅ ꯅꯨꯄꯤ ꯃꯥꯟꯕꯤ, ꯃꯥꯁꯦ ꯇ꯭ꯔꯥꯟꯁ ꯋꯨꯃꯦꯟ ꯁꯨꯃꯥꯏꯅ ꯑꯣꯏꯗꯣꯔꯤ ꯃꯥꯜꯂꯦ, ꯐꯩ", ꯑꯗꯨ ꯁꯨꯃꯥꯏꯅ ꯉꯥꯡꯅꯕꯁꯦ ꯍꯧꯔꯛꯑꯦꯕ꯫ ꯑꯗꯨꯗꯒꯤ ꯀꯅꯥꯒꯨꯝꯕ ꯃꯃꯥ ꯑꯃꯅꯁꯨ ꯑꯩꯒꯤ ꯏꯆꯥꯁꯦ ꯁꯨꯃꯥꯏꯅ ꯇꯧꯗꯣꯔꯤ, ꯑꯩꯗꯤ ꯁꯤꯅꯕꯨ ꯍꯦꯟꯅ ꯄꯥꯝꯖꯩ, ꯌꯥꯝꯅ ꯑꯐꯕꯕꯨ ꯆꯦꯟꯖꯁꯦ ꯁꯤꯅꯦꯕ꯫ ꯇꯥꯕꯗ ꯑꯩꯈꯣꯏꯁꯨ ꯅꯨꯡꯉꯥꯏꯖꯩ, ꯍꯥꯏꯕꯗꯤ ꯑꯩꯈꯣꯏꯅ ꯑꯉꯥꯡ ꯑꯣꯏꯔꯤꯉꯩꯗ ꯇꯥꯕ ꯐꯪꯉꯛꯇ꯭ꯔꯕ, ꯇꯥꯖꯅꯤꯡꯕ ꯄꯣꯠꯁꯦ꯫ ꯑꯗꯨ ꯑꯣꯏꯇꯥꯔꯒꯗꯤ ꯃꯥꯁꯦ ꯉꯜꯂꯤꯉꯩ ꯃꯇꯝꯗꯒꯤ ꯃꯃꯥ ꯃꯄꯥꯗꯨꯅ ꯐꯖꯅ "ꯑꯩ ꯏꯆꯥꯗꯤ ꯁꯨꯃꯥꯏꯅ ꯇꯧꯏ, ꯅꯨꯄꯤ ꯃꯥꯜꯂꯦ", ꯑꯗꯨꯗꯨꯅ ꯐꯖꯅ ꯁꯦꯝꯕꯤꯔꯒꯗꯤ ꯃꯥ ꯍꯌꯦꯡ ꯐꯖꯅ ꯃꯥꯏ ꯄꯥꯛꯀꯗꯣꯏꯅꯦꯕ꯫ ꯁꯤ ꯐꯥꯎꯒꯤ ꯁ꯭ꯇꯦꯖꯁꯦ ꯂꯥꯛꯑꯦ꯫ ꯑꯗꯨꯅ ꯌꯥꯝꯅ ꯅꯨꯡꯉꯥꯏꯕ, ꯐꯖꯕ ꯀꯩꯅꯣꯅꯦꯅ ꯈꯜꯂꯦ꯫ ꯊꯥꯕꯜꯁꯦ ꯍꯥꯟꯅꯁꯨ ꯁꯤꯟꯈ꯭ꯔꯦ, ꯍꯥꯟꯅꯁꯨ ꯑꯗꯨꯝ ꯐꯖꯅ ꯁꯤꯜꯂꯦ꯫ ꯑꯗꯣ ꯃꯊꯪ ꯇꯧꯔꯒꯗꯤ, ꯍꯥꯏꯕꯗꯤ ꯅꯦꯛꯁ ꯃꯇꯨꯡ ꯇꯥꯕ ꯇꯧꯔꯛꯄꯁꯦ ꯍꯦꯟꯅ ꯐꯖꯅ ꯇꯧꯕ ꯍꯥꯏꯕꯁꯤꯗꯤ ꯊꯥꯕꯜ ꯈꯛꯇꯩ ꯋꯥ ꯅꯠꯇꯦꯕ꯫ ꯃꯃꯥꯡꯗ ꯇꯧꯈ꯭ꯔꯕ ꯊꯕꯛ ꯑꯃ ꯃꯇꯨꯡ ꯑꯃꯨꯛ ꯇꯧꯔꯛꯄꯗ ꯍꯦꯟꯅ ꯐꯖꯍꯟꯒꯦ ꯁꯤꯗꯤ ꯃꯤ ꯂꯣꯏꯅꯃꯛ ꯈꯟꯒꯗꯣꯏꯅꯦ꯫ ꯑꯗꯨꯅ ꯑꯩꯈꯣꯏꯒꯤꯁꯨ ꯌꯥꯝꯅ ꯐꯖꯅ ꯃꯃꯥꯡꯗ ꯇꯧꯕꯗꯨꯗꯒꯤ ꯍꯦꯟꯅ ꯃꯥꯏ ꯄꯥꯛꯅ ꯐꯖꯅ ꯑꯗꯨꯝ, ꯍꯥꯏꯕꯗꯤ ꯃꯩꯅꯤ ꯈꯪꯗꯦ, ꯗꯦꯀꯣꯔꯦꯁꯟ ꯁꯦꯠ ꯅꯨꯡꯁꯤꯗꯤ ꯁ꯭ꯄꯦꯁꯦꯜ ꯑꯩꯈꯣꯏꯁꯦ ꯍꯦꯟꯅ ꯐꯖꯗꯕ ꯌꯥꯗꯦ ꯁꯤꯗꯤ ꯃꯤ ꯂꯣꯏꯅꯃꯛ ꯈꯟꯕꯅꯦ꯫ ꯑꯗꯨꯅ ꯐꯖꯅ ꯁꯤꯟꯒꯅꯤ꯫ ꯑꯗꯨꯒ ꯃꯇꯨꯡ ꯂꯥꯛꯄꯗ ꯑꯩꯅ ꯁꯦꯝꯗꯣꯛꯍꯟꯅꯤꯡꯕ ꯍꯥꯏꯔꯒꯗꯤ, ꯑꯩꯅ ꯉꯁꯥꯏ ꯃꯃꯥꯡꯗꯁꯨ ꯄꯟꯈꯤꯕꯗꯣ, ꯑꯩꯈꯣꯏ ꯇ꯭ꯔꯥꯟꯁ ꯋꯨꯃꯦꯟꯁꯤꯡ ꯆꯣꯡꯒꯗꯕꯁꯤꯡꯗꯁꯨ ꯏꯁꯥꯅ, ꯍꯥꯏꯕꯗꯤ ꯃꯤꯅ ꯎꯕꯗ ꯐꯖꯕ ꯈꯛꯇꯪ ꯑꯣꯏꯅ ꯎꯍꯟꯈꯤꯕ, ꯐꯠꯇꯕ ꯍꯥꯏꯕ ꯖꯥꯠꯁꯦ ꯑꯩꯈꯣꯏꯅ ꯅꯨꯃꯤꯠꯁꯤꯗ ꯁꯨꯡꯎ ꯎꯍꯟꯕꯤꯗ꯭ꯔꯕ, ꯑꯗꯨꯒ ꯆꯣꯡꯕ ꯂꯥꯛꯄꯤꯒꯗꯧꯔꯤꯕ ꯅꯨꯄꯥꯁꯤꯡꯗꯁꯨ, ꯖꯦꯟꯇꯜꯃꯦꯟ ꯍꯥꯏꯖꯕ ꯇꯥꯔꯦꯀꯣ ꯊꯥꯕꯜꯒꯤꯗꯗꯤ, ꯖꯦꯟꯇꯜꯃꯦꯟꯁꯤꯡꯗꯁꯨ ꯌꯥꯝꯅ ꯖꯦꯟꯇꯜ ꯑꯣꯏꯅ ꯑꯗꯨꯝ ꯂꯥꯛꯄꯤꯕꯀꯣ꯫ ꯌꯥꯝꯅ ꯁꯣꯏꯕꯁꯦ ꯑꯩꯈꯣꯏꯒꯤ ꯅꯨꯄꯤꯒꯤꯒ ꯇ꯭ꯔꯥꯟꯁ ꯋꯨꯃꯦꯟꯒꯤ ꯊꯥꯕꯜꯒꯤꯒꯗ ꯌꯥꯝ ꯁꯣꯏꯕꯁꯦꯀꯣ, ꯅꯨꯄꯥꯁꯤꯡꯁꯦ ꯏꯔꯥꯏ ꯂꯥꯏꯅ ꯂꯥꯛꯁꯟꯕ ꯑꯃ ꯎꯏꯌꯦꯕꯀꯣ꯫ ꯍꯥꯏꯕꯗꯤ ꯅꯨꯄꯤꯒꯤꯗꯗꯤ ꯑꯁꯨꯃꯥꯏꯅ ꯍꯥꯄꯦꯟ ꯁꯦꯠꯂꯒ ꯁꯦꯟꯗꯜ ꯇꯣꯡꯕ ꯑꯗꯨꯒꯨꯝꯕ ꯈꯛꯇꯅ, ꯑꯩꯈꯣꯏꯒꯤꯗꯗꯤ ꯃꯣꯏꯅ ꯀꯩ ꯑꯣꯏꯅ ꯈꯟꯕꯤꯔꯤꯅꯣ ꯈꯪꯗꯦ, ꯑꯗꯨꯝ ꯏꯌꯥ ꯌꯥꯏ ꯀꯥꯏꯅ ꯈꯜꯂꯤꯔꯥ ꯈꯪꯗꯦ, ꯑꯗꯨꯝ ꯁꯦꯟꯗꯜ ꯇꯣꯡꯉ ꯆꯣꯡꯖꯜꯂꯛꯄ, ꯍꯥꯄꯦꯟ ꯑꯃ ꯁꯦꯠꯂꯒ ꯆꯣꯡꯖꯜꯂꯛꯄ꯫ ꯑꯗꯨꯗꯒꯤ ꯃꯦꯟ ꯑꯣꯏꯅ ꯑꯍꯜꯁꯤꯡꯁꯦ ꯌꯨ ꯊꯛꯆꯜꯂꯒ ꯇꯞꯇꯥꯏ ꯉꯥꯎꯔꯒ ꯑꯗꯨꯝ ꯑꯍꯟ ꯍꯥꯏꯔꯒ ꯌꯥꯝ ꯑꯍꯟ ꯑꯣꯏꯔꯕꯒꯁꯦ ꯄꯪꯆꯪ ꯆꯪꯁꯤꯜꯂꯛꯄꯀꯣ꯫ ꯑꯗꯨꯒꯨꯝꯕꯁꯦ ꯅꯨꯄꯤꯒꯤꯗꯗꯤ ꯀꯌꯥ ꯎꯗꯦꯕ, ꯑꯩꯈꯣꯏꯒꯤꯁꯦ ꯍꯦꯛꯇ ꯑꯗꯨꯝ ꯑꯣꯏꯕ꯫ ꯑꯗꯨꯒꯨꯝꯕꯗꯨꯁꯨ ꯑꯍꯜ ꯑꯣꯏꯔꯕꯁꯤꯡꯗꯨꯗꯤ ꯏꯃꯨꯡꯅꯁꯨ ꯑꯃꯨꯛ "ꯑꯦ, ꯆꯪꯉꯨꯔꯅꯨ", ꯅꯨꯄꯤꯒꯤꯗ ꯆꯪꯗꯕ ꯑꯗꯨꯝ ꯈꯔ ꯐꯥꯖꯤꯟꯕꯤꯔꯒ, ꯑꯍꯜ ꯃꯁꯥꯗꯨꯅꯁꯨ ꯒ꯭ꯌꯥꯟ ꯇꯥꯕꯤꯔꯒ, ꯑꯗꯨꯗꯒꯤ ꯄꯥꯈꯪ ꯑꯣꯏꯔꯤꯕ ꯖꯦꯟꯇꯜꯃꯦꯟꯁꯤꯡꯅꯁꯨ "ꯑꯩꯅ ꯆꯣꯡꯗꯣꯔꯤꯕꯁꯦ ꯃꯌꯥꯝ ꯀꯦꯔ ꯅꯥꯜꯂꯒ ꯆꯣꯡꯉꯤꯕ, ꯁꯨꯃꯥꯏꯅ ꯃꯌꯥꯝꯅ ꯁꯤꯟꯖꯔ ꯆꯣꯡꯉꯤꯕ ꯊꯥꯕꯜꯅꯤꯀꯣꯁꯦ" ꯈꯟꯕꯤꯔꯒ, ꯋꯦꯜ ꯗ꯭ꯔꯦꯁ ꯑꯣꯏꯕꯤꯔꯒ ꯁꯨꯃꯥꯏꯅ ꯆꯣꯡꯕ ꯂꯥꯛꯄꯤꯌꯨ ꯅꯦꯛꯁꯀꯤ ꯁꯤꯜꯂꯛꯄ ꯊꯥꯕꯜꯗꯗꯤ, ꯁꯨꯃꯥꯏꯅ ꯍꯥꯏꯖꯅꯤꯡꯉꯤ꯫ ꯑꯩꯈꯣꯏꯒꯤꯗꯗꯤ ꯚꯣꯂꯨꯟꯇꯤꯌꯔꯁꯦ ꯌꯥꯝꯅ ꯅꯨꯡꯁꯤꯕ ꯍꯥꯏꯔꯒꯗꯤ ꯑꯩꯈꯣꯏꯅ ꯊꯥꯕꯜ ꯁꯤꯟꯒꯗꯧꯔꯤꯕ ꯀꯩꯅꯣꯁꯦ, ꯃꯐꯝ ꯑꯦꯔꯤꯌꯥꯁꯦ, ꯁꯤꯁꯤꯒꯤ ꯃꯩꯔꯥ ꯄꯥꯏꯕꯤꯅ ꯐꯖꯅ ꯉꯥꯛꯄꯤꯔꯦ꯫ ꯍꯥꯟꯅ ꯑꯩꯈꯣꯏꯅ ꯐꯖꯅ ꯔꯤꯀ꯭ꯋꯦꯁ ꯇꯧꯖꯔꯦ ꯆꯦ ꯊꯥꯔꯒꯀꯣ, ꯑꯩꯈꯣꯏꯁꯦ ꯁꯨꯃꯥꯏꯅ ꯉꯥꯛꯄꯤꯌꯨꯅ꯫ ꯃꯩꯔꯥ ꯄꯥꯏꯕꯤꯁꯤꯡꯁꯤꯅ ꯃꯅꯨꯡꯗꯁꯨ ꯉꯥꯛꯀꯅꯤ ꯃꯩꯔꯥ ꯄꯥꯏꯔꯒ, ꯑꯗꯨꯗꯒꯤ ꯅꯨꯄꯤꯒꯤꯗ ꯇꯧꯗꯕ ꯍꯥꯏꯔꯒꯗꯤ ꯁꯤꯅꯤꯀꯣ, ꯑꯗꯨꯗꯒꯤ ꯃꯄꯥꯟꯗꯁꯨ ꯉꯥꯏꯔꯦ, ꯐꯖꯅ ꯉꯥꯛꯄꯤ ꯁꯦꯟꯕꯤꯔꯦ꯫ ꯑꯗꯨꯗꯒꯤ ꯊꯥꯕꯜ ꯃꯔꯛꯇ ꯊꯥꯕꯜꯒꯤ ꯂꯥꯏꯟ ꯅꯨꯡ ꯑꯗꯨꯝꯕ ꯀꯥꯏꯗꯅꯕ ꯇꯧꯕꯁꯤꯅ, ꯑꯗꯩ ꯈꯪꯅ ꯆꯥꯟꯅꯕ ꯑꯩꯈꯣꯏꯒꯤ ꯏꯃꯥꯟꯅꯕꯁꯤꯡꯗꯒꯤ, "ꯑꯦ, ꯅꯣꯏ ꯁꯤ ꯈꯔ ꯉꯥꯛꯄꯤꯌꯨ" ꯍꯥꯏ ꯁꯨꯃꯥꯏꯅ ꯍꯥꯏꯔꯦ, ꯃꯣꯏ ꯈꯔ ꯌꯥꯎꯔꯦ꯫ ꯑꯗꯨꯒ ꯃꯦꯟꯗꯤ ꯃꯅꯨꯡꯒꯤ ꯉꯥꯛꯄꯁꯤꯃꯅ ꯀꯩꯅꯣꯅ ꯑꯩꯈꯣꯏꯒꯤ ꯑꯗꯨꯝ ꯑꯩꯈꯣꯏ ꯀꯝꯃ꯭ꯌꯨꯅꯤꯇꯤꯗꯒꯤ ꯇ꯭ꯔꯥꯟꯁ ꯋꯨꯃꯦꯟꯁꯤꯡ, ꯑꯩꯈꯣꯏꯒꯤ ꯁꯦꯅꯤꯌꯔꯁꯤꯡ ꯁꯤꯜꯂꯤꯕ ꯀꯥꯡꯕꯨꯗꯒꯤ ꯇꯧꯔꯒ ꯁꯨꯃꯥꯏꯅ ꯉꯥꯛꯑꯦ꯫ ꯑꯗꯨꯝ ꯄꯟꯈ꯭ꯔꯕ꯭ꯔꯥ ꯈꯪꯗꯦ, ꯋꯥꯔꯤ ꯁꯨꯝ ꯁꯥꯟꯅꯕꯗ ꯑꯩꯒꯤ ꯑꯣꯏꯕꯁꯦ ꯑꯍꯦꯟꯕ ꯍꯥꯏꯕꯕꯨ ꯀꯩꯅꯣꯅꯦ, ꯃꯌꯥꯝꯗ ꯑꯩꯒꯤ ꯁꯥꯏꯠꯇꯒꯤ ꯍꯧꯖꯤꯛ ꯐꯥꯎꯕꯁꯤꯗ ꯑꯩꯈꯣꯏꯒꯤ ꯂꯩꯔꯤꯕ ꯀꯩꯅꯣꯁꯦ ꯌꯥꯝꯅ ꯅꯨꯡꯉꯥꯏꯅ ꯑꯩꯅ ꯏꯟꯈꯠꯂꯛꯄ ꯃꯇꯝꯗ ꯊꯦꯡꯅꯔꯛꯄ ꯀꯩꯅꯣꯗꯨꯒ ꯍꯧꯖꯤꯛꯀꯗꯤ ꯌꯥꯝ ꯆꯦꯟꯖ ꯇꯧꯔꯦ꯫ ꯇꯧꯔꯤꯕꯁꯤꯕꯨ ꯑꯗꯨꯝ ꯑꯃꯨꯛꯃꯨꯛꯁꯨ ꯑꯩꯈꯣꯏꯗ ꯋꯥꯈꯜꯗ ꯗꯥꯎꯟ ꯆꯠꯍꯟꯕ, ꯍꯥꯏꯕꯗꯤ ꯃꯤꯁꯦ ꯑꯩꯈꯣꯏꯕꯨ ꯈꯪꯕꯤꯗꯕ, ꯑꯩꯈꯣꯏꯅ ꯇꯧꯖꯔꯤꯁꯦ ꯈꯪꯕꯤꯗꯕ, ꯍꯥꯏꯕꯗꯤ ꯖꯁ ꯉꯥꯎꯕ ꯂꯥꯡꯕ ꯉꯥꯛꯇ ꯑꯣꯏꯅ ꯎꯕꯤꯕ, ꯍꯥꯏꯕꯗꯤ ꯍꯣꯠꯅꯖꯃꯟꯁꯦ ꯎꯗꯕ, ꯑꯗꯨꯗꯒꯤ ꯊꯕꯛꯁꯦ ꯃꯤꯅ, ꯅꯨꯄꯤ ꯑꯩꯈꯣꯏꯅ ꯅꯨꯡꯗꯥꯡ, ꯑꯩꯈꯣꯏꯗꯤ ꯊꯕꯛꯁꯦ ꯑꯌꯨꯛ ꯅꯨꯡꯊꯤꯟ ꯅꯨꯡꯗꯥꯡ ꯑꯗꯨꯝ ꯆꯠꯂꯤꯀꯣ꯫ ꯆꯠꯂꯦ ꯍꯥꯏꯕꯗꯤ ꯇꯁꯦꯡꯅ ꯍꯥꯏꯔꯕꯗ ꯅꯨꯄꯤ ꯃꯛꯁꯨ, ꯅꯨꯄꯤ ꯑꯣꯏꯅ ꯄꯣꯛꯄ ꯅꯠꯇꯦ, ꯑꯩꯈꯣꯏꯗꯤ ꯅꯨꯄꯤ ꯃꯥꯟꯕꯤ ꯍꯥꯏꯁꯤꯅꯦꯕ꯫ ꯑꯗꯨꯒ ꯑꯩꯈꯣꯏꯒꯤ ꯊꯕꯛꯁꯦ ꯑꯌꯨꯛꯁꯨ ꯆꯠꯂꯤ, ꯅꯨꯡꯊꯤꯟꯁꯨ ꯆꯠꯂꯤ, ꯅꯨꯡꯗꯥꯡꯁꯨ ꯆꯠꯂꯤ꯫ ꯑꯗꯨ ꯅꯨꯡꯗꯥꯡꯗ ꯑꯩꯈꯣꯏꯅ ꯉꯥꯏꯍꯥꯛ ꯊꯕꯛ ꯑꯃ ꯆꯠꯂꯨꯕꯒꯤ ꯍꯜꯂꯛꯑꯒ, ꯑꯦ, ꯀꯩꯅꯣꯝꯃ ꯆꯥ ꯑꯃ ꯀꯩꯝ ꯊꯛꯄ ꯂꯩꯔꯁꯨ ꯃꯤꯅ ꯐꯠꯇꯕ ꯑꯣꯏꯅ ꯑꯗꯨꯝ ꯎꯕꯗꯣ, ꯑꯦ, ꯀꯣꯏꯕ ꯂꯥꯡꯕ ꯉꯥꯛꯇ ꯎꯕ, ꯑꯗꯨꯝꯕꯗꯣ ꯎꯕꯤꯗꯕꯤꯗ, ꯑꯗꯨ ꯖꯁ, ꯑꯗꯒꯤ ꯃꯤꯅ ꯀꯩꯅꯣ ꯇꯧꯔꯒꯁꯨ, ꯋꯥꯔꯛꯅꯤꯡꯕ ꯈꯣꯠꯂꯛꯅꯤꯡꯕ ꯇꯧ ꯇꯥꯔꯒꯁꯨ ꯈꯨꯗꯛꯇꯨꯗꯩꯗ ꯐꯖꯅ ꯍꯦ ꯁꯤꯒ ꯃꯥꯏꯒ ꯇꯧꯔꯒ ꯋꯥꯔꯛꯄꯤꯌꯨ, ꯇ꯭ꯔꯥꯟꯁꯇꯅ ꯐꯠꯇꯕꯕꯨ ꯑꯣꯏꯅ ꯇꯧꯔꯝꯃꯒꯁꯨ, ꯑꯐꯕ ꯑꯣꯏꯅ ꯇꯧꯔꯝꯃꯒꯁꯨ ꯑꯗꯨꯝ ꯈꯪꯕꯤꯗꯅ, ꯅꯠꯇꯕꯤꯗ ꯁꯨꯝ ꯑꯩꯈꯣꯏꯗ ꯊꯦꯡꯅꯕꯗ ꯍꯦꯛꯇ ꯃꯣꯏꯗꯤ ꯌꯥꯔꯅꯤ ꯀ ꯍꯥꯏꯔꯒ, "ꯑꯁ, ꯐꯨꯖꯜꯂꯣ" ꯀ ꯍꯥꯏꯔꯒ ꯁꯨꯃꯥꯏꯅ ꯈꯔ ꯊꯦꯡꯅꯩꯌꯦꯕ, ꯈꯪꯕ꯭ꯔꯥ? ꯁꯤꯒꯨꯝꯕꯁꯦ ꯇꯧꯕꯤꯒꯅꯨ, ꯌꯥꯔꯒꯗꯤ ꯑꯗꯨꯝ ꯅꯨꯡꯁꯤꯕꯤꯌꯨ꯫ ꯇꯁꯦꯡꯅ ꯃꯤꯗꯨꯅ, ꯚꯤꯛꯇꯤꯝ ꯑꯣꯏꯔꯤꯕ ꯃꯤꯗꯨꯅ ꯂꯥꯜꯂꯒꯁꯨ ꯑꯗꯨꯝ ꯋꯥꯔꯛꯄꯤꯌꯨ, ꯀꯩꯁꯨ ꯀꯥꯏꯗꯦ꯫ ꯇꯧꯕꯇꯕꯨ ꯍꯦꯛꯇ ꯃꯣꯏꯅꯤ ꯎꯔꯦ ꯍꯥꯏꯔꯒ ꯁꯥꯎꯅꯤꯡꯕ ꯑꯃ ꯄꯣꯛꯑꯒ ꯑꯗꯨꯒꯨꯝꯕ ꯈꯔ ꯊꯦꯡꯅꯕꯗꯣ, ꯑꯗꯨꯒꯨꯝꯕꯗꯣ ꯇꯧꯕꯤꯒꯅꯨ꯫ ꯑꯗꯨꯒ ꯍꯧꯖꯤꯛꯀꯤ ꯑꯣꯏꯅꯗꯤ ꯌꯥꯝꯅ ꯅꯨꯡꯉꯥꯏꯔꯦ꯫ ꯅꯨꯡꯉꯥꯏꯔꯤꯕ ꯄꯣꯠꯁꯦ ꯍꯦꯟꯅ ꯈꯪꯗꯕꯁꯤꯡꯅ ꯈꯪꯕꯤꯔꯀꯥꯟꯗ ꯍꯦꯟꯅ ꯑꯩꯈꯣꯏ ꯏꯆꯤꯟ ꯏꯅꯥꯎ ꯆꯞ ꯃꯥꯟꯅꯅ ꯅꯨꯄꯤ ꯅꯨꯄꯥ, ꯅꯨꯄꯤ ꯃꯥꯟꯕꯤ ꯄꯨꯂꯞꯁꯦ ꯃꯥꯟꯅꯅ ꯆꯠꯍꯟꯅꯤꯡꯉꯦ, ꯁꯨꯃꯥꯏꯅ ꯆꯠꯃꯤꯟꯅꯕ ꯄꯥꯝꯃꯦ, ꯁꯤ ꯍꯥꯏꯖꯅꯤꯡꯉꯤ꯫ ꯁꯤꯒꯤ ꯃꯇꯥꯡꯁꯦ ꯀꯩꯅꯣꯅꯦ, ꯑꯩꯕꯨ ꯍꯥꯏꯖꯧ ꯍꯥꯏꯔꯒꯗꯤꯀꯣ, ꯅꯨꯄꯤꯁꯨ ꯑꯗꯨꯝ ꯀꯦ, ꯑꯩꯈꯣꯏꯁꯨ ꯀꯦ, ꯑꯗꯨ ꯑꯌꯥꯝꯕꯅ ꯑꯩꯈꯣꯏꯗ ꯊꯤꯔꯛꯏꯁꯦ ꯈꯤꯇꯪ ꯑꯩꯈꯣꯏꯅ ꯄꯥꯝꯖꯔꯨꯕꯅ ꯍꯦꯟꯕ ꯍꯥꯏꯒꯗꯣꯏꯔꯥ, ꯃꯤꯁꯨ ꯂꯣꯏ ꯄꯥꯝꯖꯩ ꯉꯥꯛꯇꯅꯤ, ꯕꯠ ꯑꯩꯈꯣꯏꯁꯨ ꯉꯥꯏꯔꯦ ꯃꯇꯝꯒꯤ ꯃꯇꯨꯡ ꯏꯟꯅ ꯇ꯭ꯔꯦꯟ ꯂꯥꯛꯄ, ꯇ꯭ꯔꯦꯟꯗꯤꯡ ꯂꯥꯛꯄꯁꯦ ꯌꯥꯝꯅ ꯊꯤꯖꯤꯟ ꯍꯨꯝꯖꯤꯟꯕ ꯑꯃ ꯃꯊꯧ ꯇꯥꯏꯌꯦꯕꯀꯣ꯫ ꯑꯗꯨꯗꯣ ꯑꯩꯈꯣꯏꯒꯤꯁꯦ, ꯑꯩꯈꯣꯏ ꯑꯌꯥꯝꯕꯅ ꯃꯦꯀꯞ ꯑꯥꯔꯇꯤꯁꯁꯤꯡꯁꯦ ꯑꯗꯨꯃꯥꯏꯅ ꯌꯥꯝ ꯇꯧꯋꯦ꯫ ꯑꯗꯨꯗꯨꯒ ꯁꯤꯁꯦ ꯆꯠꯅꯕꯤꯁꯨ ꯑꯣꯏꯒꯗꯣꯏꯔꯥ ꯈꯪꯗꯦ, ꯑꯌꯥꯝꯕꯅ ꯃꯄꯥꯟ ꯂꯝꯗꯁꯨ ꯉꯥꯏꯔꯦꯀꯣ, ꯃꯄꯥꯟ ꯂꯝꯗꯁꯨ ꯉꯥꯏꯔꯦ꯫ ꯅꯨꯄꯤꯁꯨ ꯀꯦꯗꯦ ꯍꯥꯏꯕ ꯅꯠꯇꯦ, ꯑꯌꯥꯝꯕꯅ ꯁꯨꯃꯥꯏꯅ LGBTꯒꯤ ꯁꯤꯗꯩꯗ ꯐꯣꯔꯦꯟꯗꯁꯨ ꯉꯥꯏꯔꯦ, ꯍꯣꯂꯤꯋꯨꯗꯇꯁꯨ, ꯕꯣꯂꯤꯋꯨꯗꯇꯁꯨ ꯑꯌꯥꯝꯕꯅ ꯁꯤꯒꯨꯝꯕꯁꯦ ꯀꯩꯅꯣꯅ ꯂꯣꯏꯅꯕ ꯑꯗꯨꯝ ꯑꯣꯏꯌꯦꯕ꯫ ꯑꯗꯨ LGBT ꯀꯝꯃ꯭ꯌꯨꯅꯤꯇꯤꯁꯤꯅ ꯑꯗꯨꯝ ꯑꯣꯏꯕ꯫ ꯑꯗꯨꯗꯨꯅ ꯁꯦꯝ ꯁꯤꯁꯤꯗꯤ ꯋꯥꯔꯜꯒꯤ ꯑꯣꯏꯅ ꯃꯌꯥꯝꯒꯤ ꯀꯩꯅꯣꯁꯤꯗꯩꯗ ꯀꯣꯛꯇ ꯑꯗꯨꯝ ꯆꯨꯔꯒ ꯂꯩꯕꯗꯣ, ꯑꯗꯨꯗꯨꯃꯅꯦꯁꯨ ꯍꯥꯏꯖꯅꯤꯡꯉꯦ꯫ ꯑꯗꯨꯒ ꯁꯤꯒꯤ ꯄꯣꯠꯁꯦ ꯁꯨꯃꯥꯏꯅ ꯑꯗꯨꯝ ꯇꯥꯔꯤꯁꯤꯒꯤ ꯃꯔꯝꯁꯨ ꯌꯥꯝꯅ ꯊꯤꯖꯤꯟ ꯍꯨꯝꯖꯤꯟꯕꯁꯦ ꯑꯩꯈꯣꯏꯅ ꯈꯤꯇꯪ ꯍꯦꯟꯕ꯭ꯔꯥ, ꯑꯗꯨꯃꯥꯏꯅ ꯍꯥꯏꯖꯅꯤꯡꯉꯤ꯫